ꯇꯥꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯗꯤꯅꯦꯁ ꯃꯣꯏꯔꯥꯡ ꯁ꯭ꯇꯣꯔꯤ ꯇꯥꯏꯝꯒꯤ ꯃꯥꯏꯀꯩꯗꯒꯤ ꯑꯍꯥꯟꯕꯃꯛꯇꯗ ꯅꯣꯜꯂꯨꯛꯅ ꯈꯨꯔꯨꯝꯖꯔꯤ꯫ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯌꯨ꯫ ꯆꯥꯟꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯕꯒ ꯂꯣꯏꯅꯅ ꯕꯦꯜ ꯕꯇꯟ ꯑꯥꯏꯀꯣꯟ ꯑꯗꯨꯁꯨ ꯑꯣꯟ ꯇꯧꯕꯤꯔꯝꯃꯨ꯫ ꯃꯁꯤꯅ ꯆꯦꯅꯦꯜ ꯑꯁꯤꯒꯤ ꯑꯅꯧꯕ ꯋꯥꯔꯤꯁꯤꯡ ꯊꯥꯒꯠꯂꯛꯄ ꯃꯇꯝꯗ ꯑꯗꯣꯝ ꯑꯗꯣꯝꯒꯤ ꯐꯣꯟꯗ ꯅꯣꯇꯤꯐꯤꯀꯦꯁꯟ ꯂꯥꯛꯅꯕꯒꯤꯗꯃꯛꯇꯅꯤ꯫ ꯉꯁꯤꯁꯨ ꯃꯌꯥꯝꯒꯤꯗꯃꯛ ꯑꯅꯧꯕ ꯋꯥꯔꯤ ꯑꯃ ꯄꯨꯗꯨꯅ ꯂꯥꯛꯆꯔꯤ꯫ ꯍꯧꯖꯤꯛ ꯇꯥꯃꯤꯟꯅꯔꯁꯤ ꯌꯣꯛꯆꯕꯤ ꯕꯪꯒ꯭ꯂꯥꯗꯦꯁ꯫ ꯏꯙꯧꯗꯨꯕꯨ ꯀꯌꯥ ꯀꯟꯅ ꯉꯝꯗꯕꯅꯣꯅꯦ? ꯕꯪꯒ꯭ꯂꯥꯗꯦꯁ ꯀꯨꯏꯔꯗ꯭ꯔ ꯊꯥꯗꯣꯛꯈꯤꯕ? ꯆꯠꯀꯦ ꯈꯟꯅ ꯈꯟꯅ ꯀꯔꯝꯅ ꯄꯟꯊꯈꯤꯕꯅꯣ? ꯃꯇꯝꯁꯦ ꯀꯌꯥꯗ ꯂꯣꯟꯅ ꯂꯣꯟꯅ ꯆꯠꯈ꯭ꯔꯤꯕꯅꯣ? ꯏꯕꯨꯡꯉꯣ, ꯆꯨꯔꯨꯞ ꯊꯛꯁꯤ, ꯃꯩꯈꯦꯠ ꯌꯥꯎꯔꯤꯕꯔꯥ? ꯌꯥꯎꯗꯦ, ꯆꯨꯔꯨꯞ ꯊꯛꯇꯦ꯫ ꯑꯩꯒ ꯐꯝꯃꯤꯟꯅꯕ ꯏꯃꯥꯗꯨ ꯑꯇꯣꯞꯄꯗ ꯑꯣꯟꯁꯤꯟꯈꯤ꯫ ꯆꯨꯔꯨꯞ ꯊꯛꯇ꯭ꯔꯕꯁꯨ ꯃꯩꯈꯦꯠ ꯌꯥꯎꯔꯛꯇꯕ ꯑꯩ ꯈꯤꯇꯪ ꯅꯨꯡꯉꯥꯏꯇꯦ, ꯀꯔꯤꯒꯤꯅꯣ ꯈꯪꯗꯦ꯫ ꯏꯕꯨꯡꯉꯣ, ꯊꯣꯡꯅꯥꯎ ꯂꯣꯟꯁꯤꯟꯁꯤꯗꯣ꯫ ꯑꯩ ꯍꯧꯒꯠꯂꯤ, ꯂꯣꯟꯁꯤꯜꯂꯤ, ꯑꯃꯨꯛ ꯐꯝꯊꯩ꯫ ꯎꯔꯛꯏ, ꯏꯆꯦꯜ ꯂꯦꯞꯂꯕ ꯇꯨꯔꯦꯜ ꯑꯃ꯫ ꯄꯗꯃ ꯇꯨꯔꯦꯜ ꯈꯪꯅꯤꯡ ꯅꯤꯡꯁꯤꯡꯂꯛꯏ꯫ ꯅꯤꯡꯊꯝꯊꯥ ꯑꯣꯏꯗꯨꯅꯁꯨ ꯑꯁꯨꯝꯅ ꯏꯆꯦꯜꯗꯤ ꯂꯦꯞꯂꯝꯂꯣꯏ ꯄꯗꯃꯗꯤ꯫ ꯀꯗꯥꯏꯗꯅꯣ ꯃꯍꯧꯁꯥꯕꯨ ꯃꯍꯧꯁꯥꯒ ꯆꯥꯡꯗꯝꯅꯔꯨꯔꯤꯕꯁꯦ? ꯀꯗꯥꯏ ꯆꯠꯀꯦꯒꯦ? ꯆꯤꯡꯁꯤꯜꯂꯨꯔꯒ ꯀꯥꯝꯊꯣꯔꯛꯄ ꯆꯨꯔꯨꯞꯀꯤ ꯃꯩꯈꯨ ꯃꯔꯛꯇ ꯑꯩꯉꯣꯟꯗ ꯍꯪꯂꯛꯈꯤ ꯏꯃꯥꯗꯨꯅ꯫ ꯂꯝ ꯀꯣꯏꯕꯔꯥ? ꯎꯝ, ꯕꯪꯒ꯭ꯂꯥꯗꯦꯁ ꯆꯠꯀꯦ ꯏꯃꯥ꯫ ꯕꯪꯒ꯭ꯂꯥꯗꯦꯁ? ꯏꯃꯥꯗꯨꯅ ꯍꯥꯏꯔꯛꯏ, ꯃꯤꯔꯝꯗꯨꯗ? ꯃꯤꯔꯝ? ꯍꯣꯏ, ꯑꯩꯒꯤ ꯏꯃꯥꯒꯤ ꯃꯄꯥꯝꯅꯤ꯫ ꯅꯪꯒꯤ ꯏꯃꯥ? ꯕꯪꯒ꯭ꯂꯥꯗꯦꯁꯇꯁꯨ ꯃꯩꯇꯩ ꯂꯩꯗꯅ ꯏꯃꯥ꯫ ꯑꯣ, ꯏꯀꯥꯎꯕꯨ ꯀꯥꯎꯏ꯫ ꯂꯩ, ꯂꯩ꯫ ꯏꯃꯥꯗꯤ ꯀꯗꯥꯏꯗ? ꯑꯩꯕꯨꯗꯤ ꯗꯤꯃꯥꯄꯨꯔꯗ ꯆꯠꯀꯗꯧꯕꯅꯤ꯫ ꯋꯥꯈ꯭ꯔꯦꯗ ꯂꯥꯂꯣꯜꯂꯤꯕꯅꯤ ꯇꯧꯔꯤꯕꯁꯦ꯫ ꯀꯔꯤꯅꯣ ꯑꯗꯨꯛ ꯆꯦꯛꯁꯤꯟꯅ ꯄꯥꯏꯔꯤꯗꯨꯗꯤ? ꯂꯩꯔꯤꯛꯅꯤ꯫ ꯈꯪꯍꯥꯏ ꯍꯥꯏꯗꯣꯛꯈꯤ꯫ ꯆꯦꯅ ꯆꯦꯠꯅ ꯌꯣꯝꯁꯤꯟꯈꯤꯕꯗ ꯈꯪꯗꯕꯅꯤ꯫ ꯃꯣꯏꯔꯥꯡ ꯐꯤ ꯑꯍꯠꯄꯅꯤ꯫ ꯑꯗꯨꯕꯨ ꯀꯔꯤꯒꯤ ꯃꯤꯅꯝꯂꯨꯔꯤꯕꯅꯣ? ꯇꯪꯈꯥꯏ ꯌꯧꯁꯤꯟꯅ ꯆꯥꯛꯂꯕ ꯆꯨꯔꯨꯞꯇꯨ ꯆꯤꯡꯅ ꯆꯤꯡꯅ ꯋꯥꯈꯜ ꯑꯃꯗ ꯄꯨꯛꯅꯤꯡ ꯆꯪꯈꯤꯕꯒꯨꯝ ꯇꯧꯔꯤ ꯏꯃꯥꯗꯨ꯫ ꯖꯃꯨꯅꯥꯗꯨꯕꯨ ꯃꯌꯨꯝ ꯄꯥꯜꯂꯝꯂꯒꯗ꯭ꯔꯥ? ꯃꯣꯏꯔꯥꯡ ꯐꯤꯁꯤ ꯃꯥꯒꯤꯗꯃꯛ ꯂꯩꯔꯛꯄꯅꯤ꯫ ꯑꯣꯟꯊꯣꯛꯅꯁꯨ ꯋꯥꯔꯧꯒꯟꯈ꯭ꯔꯕꯅꯤꯗ ꯀꯞꯆꯦꯠꯄꯤꯗꯣ꯫ ꯅꯣꯡꯃ ꯌꯥꯝꯅ ꯑꯉꯥꯡ ꯑꯣꯏꯔꯤꯉꯩꯗꯅꯤ ꯀꯨꯆꯨ ꯃꯨꯕꯤ ꯍꯥꯏꯔꯨꯕꯒꯤ ꯀꯦꯁꯕ ꯃꯟꯗꯤꯔꯗ ꯊꯦꯝꯕ ꯌꯥꯗꯅ ꯀꯞꯈꯤꯕꯗꯣ꯫ ꯏꯁꯤꯡ ꯁꯣꯛꯄ ꯆꯠꯄꯗ ꯃꯊꯟꯇ ꯇꯨꯁꯤꯟꯖꯗꯨꯅ ꯂꯩꯕꯥꯛꯀꯤ ꯆꯐꯨ ꯑꯗꯨ ꯀꯥꯏꯔꯒ ꯌꯨꯝꯒꯤ ꯃꯤꯅ ꯐꯨꯔꯅꯤ ꯀꯤꯕꯗꯒꯤ ꯑꯩꯉꯣꯟꯗ ꯇꯥꯏꯅꯈꯤꯕ꯫ ꯁꯣꯏꯗꯅ ꯌꯧꯔꯒꯗꯕ ꯕꯪꯒ꯭ꯂꯥꯗꯦꯁꯅꯤ, ꯑꯗꯨꯕꯨ ꯋꯥꯈꯜꯁꯦ ꯂꯩꯇꯥꯕ ꯉꯝꯗꯦ꯫ ꯅꯨꯃꯤꯠ ꯍꯨꯝꯅꯤꯒꯤ ꯈꯣꯡꯆꯠꯁꯤꯗ ꯑꯩꯅ ꯑꯁꯨꯛ ꯂꯥꯡꯇꯛꯅꯔꯤꯕꯁꯤ ꯀꯔꯤꯒꯤꯅꯣ? ꯀꯦꯁꯣꯔꯖꯤꯠ, ꯔꯟꯖꯜ, ꯔꯥꯝꯗꯥꯁ, ꯍꯔꯤꯗꯌꯥꯜ, ꯃꯈꯣꯏꯁꯤꯡ ꯑꯗꯨꯕꯨ ꯀꯔꯤ ꯀꯔꯤ ꯇꯧꯔꯝꯒꯅꯤ? ꯊꯧꯅꯥ ꯐꯕ, ꯁꯥ ꯂꯥꯟꯒꯤ ꯋꯥꯔꯤꯗ ꯊꯋꯥꯏ ꯌꯥꯎꯖꯕ ꯏꯕꯣꯄꯤ ꯁꯛꯇꯤ ꯁꯤꯐꯥꯏ ꯑꯣꯏꯅꯤ ꯍꯥꯏꯍꯧꯕꯅꯤ꯫ ꯃꯥꯕꯨ ꯁꯤꯐꯥꯏ ꯑꯣꯏꯔꯝꯂꯒꯗ꯭ꯔꯥ? ꯖꯃꯨꯅꯥ ꯑꯗꯨꯕꯨ ꯃꯣꯏꯔꯥꯡ ꯐꯤꯁꯤꯅ ꯊꯦꯝꯖꯤꯟꯕ ꯌꯥꯒꯗꯧꯔꯤꯕ꯭ꯔꯥ? ꯋꯥꯔꯧꯒꯟꯕꯤꯗꯨꯕꯨ꯫ ꯅꯨꯄꯤꯅꯤ ꯍꯥꯏꯗꯨꯅ ꯏꯃꯥꯟꯅꯕꯁꯤꯡꯅ ꯊꯑꯣꯏꯕꯤꯗ꯭ꯔꯕꯁꯨ ꯑꯩꯇꯗꯤ ꯃꯥꯕꯨ ꯂꯥꯞꯊꯣꯛꯀꯦ ꯉꯝꯗꯦ꯫ ꯈꯪꯗꯦ ꯀꯔꯝꯕ ꯃꯔꯤꯅꯣ꯫ ꯆꯠꯂꯅꯤ, ꯕꯪꯒ꯭ꯂꯥꯗꯦꯁ ꯊꯥꯗꯣꯛꯂꯝꯂꯅꯤ ꯍꯥꯏꯕꯗ ꯃꯥꯅ ꯋꯥꯖꯕꯗꯨ ꯉꯁꯤꯁꯨ ꯃꯤꯠꯁꯤꯗ ꯁꯪ ꯁꯪ ꯎꯔꯤ꯫ ꯁꯨꯡꯂꯥꯛ ꯂꯥꯛꯂꯔꯣꯏꯗ꯭ꯔꯥ? ꯊꯃꯣꯏ ꯁꯣꯛꯅ ꯍꯥꯏꯔꯛꯈꯤ, "ꯑꯗꯨꯝ ꯂꯩꯈ꯭ꯔꯗꯕ?" ꯃꯔꯛ ꯃꯔꯛꯇꯕꯨꯗꯤ ꯀꯔꯤꯒꯤ ꯂꯥꯛꯀꯅꯤ? ꯀꯔꯤꯒꯤ ꯆꯠꯀꯗꯧꯔꯤꯕꯅꯣ? ꯅꯨꯡꯉꯥꯏꯇ꯭ꯔꯕ꯭ꯔꯥ ꯁꯤꯗ ꯂꯩꯕꯁꯤꯕꯨ? ꯅꯨꯡꯉꯥꯏꯇꯕ ꯅꯠꯇꯦ꯫ ꯏꯃꯥ ꯄꯥꯕꯨꯡꯒꯤ ꯋꯥꯅꯤ꯫ ꯑꯩꯅ ꯈꯪꯕꯗ ꯃꯅꯤꯄꯨꯔꯅ ꯏꯔꯝꯗꯝꯅꯤ, ꯁꯤ ꯈꯛꯇꯅꯤ꯫ ꯏꯔꯝꯗꯝ꯫ ꯃꯥꯅ ꯍꯥꯏꯔꯛꯏ, "ꯑꯗꯨ ꯈꯛꯀꯤ?" ꯑꯗꯨꯕꯨ ꯕꯪꯒ꯭ꯂꯥꯗꯦꯁꯄꯨꯗꯤ ꯀꯔꯤꯒꯤ ꯀꯥꯎꯒꯅꯤ? ꯃꯥꯗꯤ ꯑꯩꯒꯤ ꯄꯣꯛꯅꯐꯝ ꯂꯝꯗꯝ, ꯚꯥꯔꯠꯀꯤ ꯔꯥꯖꯙꯥꯅꯤ ꯗꯤꯜꯂꯤꯅꯤ꯫ ꯃꯥꯅ ꯍꯥꯏꯔꯛꯏ, "ꯃꯅꯤꯄꯨꯔꯒꯤꯅ ꯏꯝꯐꯥꯜ, ꯕꯪꯒ꯭ꯂꯥꯗꯦꯁꯀꯤꯅ ꯙꯥꯀꯥ꯫ ꯄ꯭ꯔꯤꯊꯤꯕꯤ ꯂꯩꯃꯥꯏꯗ ꯃꯃꯤꯡ ꯈꯦꯟꯅꯕ ꯂꯩꯕꯥꯛ ꯀꯌꯥ ꯑꯃ ꯂꯩ꯫ ꯖꯥꯠ ꯇꯤꯟꯅꯗꯕ ꯃꯤꯑꯣꯏ ꯀꯥꯡꯂꯨꯞ ꯃꯌꯥꯝ ꯑꯃꯁꯨ ꯂꯩ꯫ ꯑꯗꯨꯕꯨ ꯈꯥ ꯑꯋꯥꯡ, ꯅꯣꯡꯄꯣꯛ ꯅꯣꯡꯆꯨꯞ, ꯄ꯭ꯔꯤꯊꯤꯕꯤꯗꯤ ꯇꯨꯝꯄꯥꯛ ꯇꯥꯏ꯫ ꯅꯨꯃꯤꯠꯀꯤ ꯑꯀꯣꯏꯕꯗ ꯄ꯭ꯔꯤꯊꯤꯕꯤꯅ ꯀꯣꯏ, ꯅꯨꯃꯤꯠ ꯊꯥ ꯊꯋꯥꯟꯃꯤꯆꯥꯛꯀꯨꯝ ꯑꯗꯨꯃꯛ ꯎꯕ ꯐꯪꯏ꯫ ꯑꯩꯅ ꯚꯨꯒꯣꯜ ꯇꯝꯂꯛꯄꯗ ꯊꯦꯡꯅꯈꯤ꯫" ꯖꯃꯨꯅꯥ ꯃꯥꯒꯤ ꯃꯈꯨꯠꯇꯣ ꯆꯦꯖꯦꯠ ꯄꯥꯏꯔꯒ ꯁꯣꯟꯗꯣꯛꯈꯤ꯫ ꯃꯥꯒꯤ ꯃꯇꯧꯗ ꯑꯩꯁꯨ ꯁꯛꯇꯝ ꯁꯦꯝꯂꯛꯏ, ꯄꯤ ꯁꯤꯟꯊꯔꯛꯏ꯫ ꯀꯥꯏꯅꯅꯤ ꯈꯟꯕꯗ ꯃꯥꯅ ꯋꯥꯖꯕꯗꯣ ꯑꯩꯅ ꯋꯥꯕꯗꯒꯤ ꯍꯦꯜꯂꯤ꯫ ꯃꯍꯧꯁꯥꯒꯨꯝ ꯃꯥꯕꯨ ꯅꯣꯛꯍꯟꯅꯕ ꯑꯩꯒꯤ ꯊꯧꯅꯥ ꯂꯩꯈꯤꯗꯦ꯫ ꯑꯗꯨꯕꯨ ꯈꯣꯟꯖꯦꯜ ꯊꯣꯛꯅ ꯀꯞꯄꯗꯨꯗꯤ ꯊꯦꯝꯖꯤꯟꯈꯤ꯫ ꯐꯅ ꯀꯨꯏꯅ ꯇꯨꯃꯤꯟꯅ ꯂꯩꯔꯨꯔꯕ ꯇꯨꯡꯗ ꯅꯨꯃꯤꯗꯥꯡ ꯋꯥꯏꯒꯤ ꯃꯦꯡꯂꯕ ꯃꯉꯥꯜꯗ ꯅꯨꯡꯁꯤꯠꯅ ꯍꯨꯝꯕꯗꯒꯤ ꯆꯣꯏꯔꯕ ꯁꯝꯂꯥꯡꯂꯛꯇꯒꯤ ꯁꯦꯝꯖꯤꯟ ꯁꯥꯖꯤꯜꯂꯕ ꯈꯣꯟꯐꯝꯗ ꯍꯥꯏꯔꯛꯏ, "ꯌꯣꯛꯆꯕꯤ ꯑꯣꯏꯔꯕꯁꯨ ꯕꯪꯒ꯭ꯂꯥꯗꯦꯁ ꯄꯣꯛꯅꯐꯝꯅꯤ, ꯃꯍꯥꯛ ꯄꯣꯛꯅꯐꯝꯁꯨꯅꯤ꯫ ꯀꯥꯎꯕ ꯉꯝꯂꯣꯏ, ꯁꯩꯗꯥꯡꯂꯨꯕꯒꯤ ꯌꯣꯠꯂꯤꯡ ꯂꯥꯡꯅ ꯍꯧꯖꯤꯛꯁꯨ ꯐꯥꯔꯤ, ꯅꯥꯟꯊꯣꯛꯄꯁꯨ ꯉꯝꯒꯗꯕ ꯃꯥꯟꯗꯦ꯫ ꯗꯗꯥꯗꯤ ꯂꯥꯏꯕꯛ ꯐꯩ, ꯏꯔꯝꯗꯝꯒꯤ ꯅꯨꯡꯁꯤꯠ ꯃꯌꯣꯛ ꯌꯥꯗꯨꯅ ꯆꯠꯄ ꯐꯪꯂꯒꯅꯤ꯫" ꯅꯨꯃꯤꯠꯇꯨ ꯕꯕꯥ ꯊꯥꯀꯨꯔꯒꯤ ꯀꯦꯁꯕ ꯃꯟꯗꯤꯔ ꯌꯧꯔꯝꯗꯅ ꯍꯜꯂꯛꯈꯤ꯫ ꯌꯥꯝꯅ ꯅꯨꯡꯉꯥꯏꯈꯤꯗꯕ ꯑꯃꯅ ꯀꯥꯏꯅꯔꯝꯗꯥꯏꯒꯤ ꯃꯇꯝꯗ ꯃꯥꯒ ꯎꯅꯈꯤꯗꯕ ꯑꯗꯨꯅꯤ꯫ ꯆꯠꯀꯗꯕ ꯑꯩꯈꯣꯏꯅ ꯂꯥꯟꯈꯤꯕꯅꯤ꯫ ꯅꯨꯡꯊꯤꯜꯗ ꯆꯠꯀꯅꯤ ꯍꯥꯏꯔꯒ ꯑꯌꯨꯛꯇ ꯆꯠꯈꯤꯕꯅꯤ꯫ ꯃꯥꯁꯨ ꯑꯌꯨꯛꯇꯨ ꯆꯤꯡꯅ ꯆꯤꯡꯅꯅ ꯕꯪꯒꯥꯂꯤ ꯇꯝꯕ ꯆꯠꯈꯤ꯫ ꯋꯥꯔꯧꯒꯟꯈ꯭ꯔꯕꯤ ꯃꯥꯅ ꯑꯃꯨꯛꯀ ꯍꯦꯟꯅ ꯅꯨꯡꯉꯥꯏꯖꯔꯝꯂꯣꯏꯗꯕꯗꯤ ꯑꯩꯅ ꯃꯇꯝ ꯁꯣꯏꯅ ꯆꯠꯂꯦꯗꯣ ꯍꯥꯏꯅ ꯌꯥꯝꯅ ꯅꯨꯡꯉꯥꯏꯇꯅ ꯆꯠꯂꯝꯒꯅꯤ ꯈꯟꯕꯗꯅꯤ꯫ ꯑꯩ ꯕꯪꯒ꯭ꯂꯥꯗꯦꯁꯇ ꯄꯣꯛꯏ, ꯄꯥꯕꯨꯡꯗꯤ ꯃꯅꯤꯄꯨꯔꯗꯒꯤꯅꯤ꯫ ꯁꯔꯀꯥꯔꯒꯤ ꯃꯥꯌꯣꯛꯇ ꯂꯥꯜꯍꯧꯕꯁꯤꯡꯒꯤ ꯃꯔꯤꯗ ꯆꯦꯟꯅꯕꯗꯒꯤ ꯕꯪꯒ꯭ꯂꯥꯗꯦꯁꯇ ꯆꯦꯜꯂꯛꯈꯤ ꯍꯥꯏ ꯄꯥꯕꯨꯡꯗꯨ꯫ ꯑꯗꯨꯒ ꯏꯃꯥꯒ ꯂꯨꯍꯣꯡꯗꯨꯅ ꯑꯕꯣꯛꯈꯣꯏꯗ ꯂꯩꯕꯅꯤ ꯍꯥꯏ꯫ ꯂꯥꯜꯍꯧꯕꯒꯤ ꯏꯔꯥꯡꯒ ꯅꯦꯝꯊꯈ꯭ꯔꯕ ꯃꯇꯨꯡ ꯀꯥꯏꯅꯊꯪꯗ ꯑꯩꯅ ꯆꯍꯤ 15 16ꯃꯨꯛ ꯁꯨꯔꯛꯄ ꯑꯗꯨꯋꯥꯏꯗ ꯑꯣꯏꯔ ꯃꯥꯜꯂꯦ ꯃꯅꯤꯄꯨꯔꯗ ꯂꯥꯛꯈꯤꯕꯗꯨ꯫ ꯃꯇꯝꯗꯨꯗ ꯑꯩꯅ ꯈꯟꯈꯤ, ꯏꯝꯐꯥꯜ ꯁꯍꯔꯒꯤ ꯃꯌꯥꯏꯗ ꯆꯦꯜꯂꯤ ꯍꯥꯏꯅꯕ ꯅꯝꯕꯨꯜ ꯇꯨꯔꯦꯜꯗꯨ ꯌꯥꯝꯅ ꯐꯖꯔꯝꯒꯅꯤ꯫ ꯁꯍꯔꯒꯤ ꯃꯌꯥꯏꯗ ꯆꯦꯟꯕꯅꯤ, ꯁꯍꯔꯒꯤ ꯃꯤꯌꯥꯝꯁꯤꯡ ꯃꯥꯒꯤ ꯏꯁꯤꯡꯅ ꯍꯤꯡꯂꯝꯒꯅꯤ꯫ ꯑꯩꯅ ꯈ꯭ꯋꯥꯏꯗꯒꯤ ꯍꯦꯟꯅ ꯍꯔꯥꯎꯖꯈꯤꯕꯅ ꯏꯔꯣꯏꯗꯨꯅ ꯁꯥꯟꯅꯅꯤ ꯈꯟꯕꯗꯅꯤ꯫ "ꯃꯥ, ꯆꯦꯛ ꯂꯩꯔꯦꯅꯦ!" ꯏꯃꯥꯗꯨꯅ ꯍꯥꯏꯔꯛꯏ꯫ "ꯑꯩꯅ ꯅꯤꯡꯕꯗꯨꯅꯤꯅꯦ꯫ ꯁꯦ ꯏꯕꯨꯡꯉꯣ, ꯃꯐꯝꯁꯤ ꯌꯦꯡꯂꯝꯃꯨ, ꯑꯗꯨꯒ ꯁꯤꯠ ꯃꯈꯥꯒꯤ ꯄꯣꯠꯆꯩꯁꯤꯡ ꯑꯁꯤꯒ ꯊꯅꯥꯁꯤꯡꯁꯤꯗ ꯂꯨꯄꯥ 10 20ꯗ ꯄꯤꯔꯨꯈꯤꯒꯦ, ꯅꯠꯇ꯭ꯔꯕꯗꯤ ꯐꯥꯈꯤꯒꯗꯧꯔꯤꯕꯅꯤ꯫ ꯏꯃꯥꯒꯤ ꯋꯥꯐꯝꯁꯤ ꯊꯣꯏꯅ ꯉꯛꯐꯝ ꯂꯩꯇꯦ꯫ ꯂꯩꯕꯥꯛꯁꯤꯗ ꯍꯤꯡꯅꯕꯒꯤ ꯂꯥꯟꯐꯝ ꯀꯌꯥ ꯅꯠꯇꯕ ꯑꯥꯏꯟꯒꯤ ꯃꯥꯌꯣꯛꯇ ꯇꯧꯕ ꯉꯁꯤ ꯉꯔꯥꯡꯇ ꯅꯠꯇꯦ꯫" ꯏꯃꯥꯗꯨꯗꯁꯨ ꯅꯠꯇ ꯃꯥꯜꯂꯦ, ꯀꯨꯝꯊꯈ꯭ꯔꯤꯕ ꯑꯇꯩꯗꯨꯁꯨ ꯑꯣꯏꯔꯝꯕ ꯇꯥꯏ꯫ ꯑꯩꯅ ꯍꯪꯉꯤ, "ꯀꯔꯤꯅꯣ ꯏꯃꯥ? ꯀꯔꯤ ꯄꯨꯕꯒꯤꯅꯣ?" "ꯈꯪꯂꯨꯕꯒꯤ ꯀꯥꯟꯅꯗꯦꯗ" ꯍꯥꯏꯕ ꯂꯣꯏꯔꯝ ꯂꯣꯏꯐꯥꯠꯇꯅ ꯈꯨꯝꯂꯛꯈꯤ꯫ ꯑꯩꯁꯨ ꯊꯣꯏꯅ ꯈꯪꯅꯤꯡꯂꯨꯗꯦ, ꯁꯨꯝ ꯍꯪꯂꯨꯔꯤꯕ ꯍꯥꯏꯕꯗꯨꯅꯤ꯫ ꯄꯨꯛꯅꯤꯡꯗꯗꯤ ꯈꯟꯈꯤ, ꯀꯌꯥꯝ ꯇꯣꯡꯗꯨꯅ ꯇꯧꯔꯤꯕꯅꯣ? ꯏꯀꯨꯏ ꯀꯨꯏꯗꯅ ꯒꯥꯔꯤ ꯑꯃꯨꯛ ꯊꯥꯔꯦ꯫ ꯏꯃꯥ ꯏꯕꯦꯜꯁꯤꯡꯒꯤ ꯀꯔꯤ ꯃꯒꯨꯟ ꯂꯩꯕꯅꯣ? ꯄꯨꯂꯤꯁ ꯑꯃꯠꯇ ꯄꯣꯠꯆꯩꯁꯤꯡꯗꯨ ꯅꯤꯡꯊꯤꯅ ꯌꯦꯡꯂꯝꯗꯦ꯫ ꯂꯥꯞꯅ ꯎꯔꯝꯕ ꯀꯌꯥ ꯅꯛꯁꯤꯜꯂꯛꯏ, ꯅꯛꯂꯝꯕ ꯀꯌꯥꯅ ꯂꯥꯞꯊꯣꯛꯈꯤ꯫ ꯊꯦꯡꯅ ꯀꯣꯏꯅ ꯂꯩꯔꯤꯕ ꯂꯝꯕꯤ ꯑꯁꯤꯗ ꯄꯣꯊꯥꯕ ꯇꯧꯗꯅ ꯒꯥꯔꯤꯁꯤꯅ ꯑꯩꯈꯣꯏꯕꯨ ꯗꯤꯃꯥꯄꯨꯔ ꯇꯥꯟꯅ ꯄꯨꯔꯤ꯫ ꯕꯪꯒ꯭ꯂꯥꯗꯦꯁ ꯌꯧꯕꯗꯗꯤ ꯅꯨꯃꯤꯗꯥꯡ ꯋꯥꯏꯒꯤ ꯄꯨꯡ 5ꯃꯨꯛ ꯇꯥꯒꯗꯧꯔꯦ꯫ ꯑꯍꯤꯡ ꯇꯨꯝꯐꯝ ꯆꯥꯐꯝ ꯈꯪꯗ꯭ꯔꯕꯁꯨ ꯌꯧꯅꯤꯡꯕꯒꯤ ꯋꯥꯈꯜꯅ ꯇ꯭ꯔꯦꯟꯗ ꯂꯥꯛꯄꯒꯤ ꯑꯋꯥꯕꯗꯨ ꯃꯤꯀꯨꯞ ꯑꯃꯠꯇ ꯄꯣꯊꯥꯒꯦ ꯈꯟꯈꯤꯗꯦ꯫ ꯑꯩꯅ ꯁꯨꯃꯥꯡ ꯃꯌꯥꯏꯗ ꯆꯞ ꯂꯦꯞꯂꯨꯕꯗꯨ ꯏꯅꯦꯒ ꯑꯕꯣꯛꯀꯗꯤ ꯃꯪꯒꯨꯝ ꯊꯣꯛꯂꯝꯒꯅꯤ ꯊꯥꯖꯗꯕꯅ꯫ ꯏꯙꯧꯗꯤ ꯃꯤꯇꯤꯡ ꯆꯠꯈꯤ ꯍꯥꯏꯗꯨꯅ ꯂꯩꯔꯝꯗꯦ꯫ ꯃꯥꯃꯅ ꯀꯜꯀꯇꯥꯗ ꯆꯠꯈꯤ, ꯉꯁꯤ 5ꯅꯤꯃꯨꯛ ꯁꯨꯔꯦ ꯍꯥꯏ꯫ ꯑꯉꯥꯡ ꯃꯈꯩ, ꯃꯥꯃꯒꯤ ꯃꯆꯥꯁꯤꯡ ꯏꯅꯥꯛꯇ ꯏꯀꯣꯏ ꯀꯣꯏꯅ ꯑꯩꯅ ꯉꯥꯡꯕ ꯃꯌꯥ ꯀꯥꯈꯩ ꯇꯥꯔꯤ꯫ ꯅꯨꯄꯤ ꯃꯆꯥ ꯑꯍꯟꯗꯨꯗꯤ ꯑꯩꯕꯨ ꯈꯔ ꯍꯪꯒꯣꯏꯕꯒꯨꯝ ꯇꯧꯏ꯫ ꯃꯈꯣꯏꯅꯗꯤ ꯑꯩꯕꯨ ꯈꯪꯂꯝꯂꯔꯣꯏ꯫ ꯉꯁꯤ ꯎꯅꯔꯤꯕ ꯑꯁꯤꯅ ꯑꯍꯥꯟꯕꯅꯤ꯫ ꯄꯥꯕꯨꯡ ꯅꯠꯇꯅ ꯑꯅꯥ ꯑꯌꯦꯛ ꯌꯥꯎꯗꯦ꯫ ꯑꯕꯣꯛꯀꯤ ꯄꯥꯎꯈꯨꯝ ꯑꯣꯏꯅ ꯑꯩꯅ ꯈꯨꯝꯃꯤ꯫ ꯏꯙꯧ ꯃꯁꯥ ꯉꯝꯗꯦ ꯍꯥꯏꯕꯗꯨꯗ ꯑꯥꯗꯗꯤ ꯀꯌꯥꯗ ꯄꯥꯈꯠꯅꯍꯧꯔꯦ꯫ ꯂꯥꯛꯂꯅꯤ, ꯂꯥꯛꯂꯅꯤ꯫ ꯄꯟꯆꯥꯌꯠꯀꯤ ꯃꯤꯇꯤꯡ ꯌꯥꯎꯕ ꯆꯠꯈꯤꯕꯅꯤ꯫ ꯇꯦꯂꯤꯒ꯭ꯔꯥꯝ ꯇꯧꯈꯤꯕ ꯅꯨꯃꯤꯠꯇꯨꯗꯤ ꯀꯩꯅꯣ, ꯗꯥꯛꯇꯔꯕꯨ ꯀꯧꯕꯋꯣ ꯀꯔꯤꯌꯣ ꯀꯣꯏꯆꯦꯟ ꯆꯦꯜꯂꯤ꯫ ꯏꯄꯥ ꯍꯦꯛ ꯄꯥꯈꯠꯅꯩ꯫ ꯑꯗꯨꯗꯒꯤ ꯅꯣꯡꯃ ꯅꯤꯅꯤ ꯂꯩꯔꯒ ꯍꯨ ꯍꯟꯗꯨꯅ ꯀꯔꯤꯅꯣ ꯇꯧꯗꯕꯒꯨꯝ ꯍꯦꯛꯇ ꯂꯩ꯫ ꯈꯪꯗ꯭ꯔꯦꯗ, ꯑꯍꯜꯒ ꯑꯣꯏꯁꯤꯜꯂꯛꯄꯁꯤꯗ ꯑꯕꯣꯛ ꯍꯣꯏꯗꯤ꯫ ꯅꯠꯇꯦ, ꯑꯩꯅ ꯀꯤꯔꯤꯕꯗꯤ ꯅꯄꯥꯕꯨꯡꯉꯣꯒꯤ ꯂꯥꯏꯅꯥꯗꯨꯅꯤꯅꯦ꯫ ꯅꯃꯥꯗꯨ ꯊꯥꯗꯣꯛꯄ ꯌꯥꯔꯝꯃꯔꯣꯏ꯫ ꯑꯩꯅ ꯍꯥꯟꯅ ꯊꯥꯔꯛꯄꯒꯤ ꯋꯥꯅꯤ, ꯅꯥꯕꯕꯨꯗꯤ ꯐꯔꯛꯂꯕꯅꯤ ꯄꯥꯕꯨꯡꯒꯤꯕꯨꯗꯤ꯫ ꯈꯪꯗꯦ, ꯅꯈꯣꯏꯒꯤ ꯃꯤꯠ ꯅꯥꯄꯨ ꯀꯥꯕꯤꯁꯦ ꯑꯩꯈꯣꯏ ꯁꯤꯗꯁꯨ ꯌꯥꯝꯅ ꯇꯧꯏ꯫ ꯑꯍꯜ ꯑꯉꯥꯡꯒ ꯈꯥꯏꯗꯦ, ꯁꯨꯃꯣꯏꯅꯔ ꯈꯪꯗ꯭ꯔꯦ, ꯂꯥꯏꯅꯥꯁꯦ ꯌꯥꯝꯅ ꯊꯣꯔꯛꯂꯦ꯫ ꯍꯦ, ꯅꯈꯣꯏꯕꯨ ꯊꯣꯛꯂꯛꯎꯅꯦ꯫ ꯏꯅꯦꯅ ꯑꯉꯥꯡꯁꯤꯡꯗ ꯂꯥꯎꯍꯜꯂꯛꯏ꯫ ꯔꯦꯜ ꯒꯥꯔꯤꯗ ꯂꯥꯛꯄꯒꯤ ꯋꯥꯔꯝꯒꯅꯤ, ꯌꯣꯝꯁꯤꯜꯂꯨꯅꯨ꯫ ꯑꯩꯉꯣꯟꯗ ꯑꯃꯨꯛ ꯍꯥꯏꯔꯛꯏ, "ꯏꯁꯤꯡ ꯁꯥꯔꯦ, ꯏꯔꯨꯅꯕ ꯇꯧꯔꯣ꯫ ꯄ꯭ꯔꯤꯌꯥ, ꯈꯨꯗꯩ ꯑꯃ ꯄꯨꯊꯣꯔꯛꯎ꯫" ꯄ꯭ꯔꯤꯌꯥꯗꯤ ꯀ꯭ꯂꯥꯁ ꯀꯌꯥ ꯇꯝꯂꯦ? 6 ꯇꯝꯂꯤ, ꯔꯣꯜ 1 ꯇꯥꯏ꯫ ꯔꯣꯃꯥꯗꯤ ꯀꯝꯗꯧꯔꯤ? ꯂꯥꯏꯔꯤꯛ ꯇꯝꯂꯤ, ꯃꯊꯪ ꯆꯍꯤꯗ BA ꯂꯣꯏꯒꯗꯕꯅꯤ꯫ ꯏꯁ, ꯌꯥꯝꯅ ꯇꯝꯂꯖꯥꯠꯅꯤꯗꯅ, ꯅꯉꯣꯟꯗꯒꯤ ꯍꯦꯟꯅ ꯑꯗꯨꯝ ꯂꯤꯔꯝꯂꯅꯤ꯫ ꯃꯁꯝꯗꯤ ꯐꯈ꯭ꯔꯕꯅꯤꯗ ꯃꯗꯣ꯫ ꯇꯨꯕꯠ ꯀꯛꯊꯠꯈ꯭ꯔꯦ꯫ ꯏꯍꯦ, ꯈꯣꯡꯒ꯭ꯔꯥꯎꯒ ꯁꯦꯠꯂꯗꯅ ꯏꯃꯥꯅꯒ ꯈꯔ ꯀꯦꯍꯜꯂꯦ꯫ ꯃꯇꯥ ꯑꯃꯒꯤ ꯑꯉꯥꯡꯅꯤ꯫ ꯀꯣꯛ ꯂꯥꯡꯃꯤꯟꯅꯒꯦꯗꯦ ꯅꯪꯁꯤꯁꯨ꯫ ꯑꯗꯨꯕꯨ ꯈꯣꯡꯒ꯭ꯔꯥꯎ ꯁꯦꯠꯂꯤ ꯍꯥꯏꯕꯗꯨꯗꯤ ꯈꯔꯕꯨ ꯐꯔꯦ, ꯃꯁꯝ ꯀꯛꯊꯠꯂꯤ ꯍꯥꯏꯕꯗꯨꯗꯤ ꯁꯥꯎꯅꯤꯡꯉꯤꯍꯦ꯫ ꯁꯣꯃꯣꯏꯁꯤꯗꯕꯨ ꯁꯥꯎꯅꯤꯡꯗꯕ ꯀꯅꯥ ꯂꯩꯔꯤꯕꯒꯦ? ꯏꯇꯞ ꯇꯞꯅ ꯑꯕꯣꯛꯅ ꯍꯥꯏꯔꯛꯏ꯫ ꯑꯥꯗꯗꯤ ꯍꯥ, ꯅꯨꯡꯉꯥꯏꯔꯤꯅꯤꯅꯦ꯫ ꯁꯤꯗ ꯂꯩꯕꯒ ꯆꯞ ꯃꯥꯟꯅꯩꯗ꯫ ꯑꯩꯒꯤ ꯄꯥꯎꯈꯨꯝꯁꯤꯗ ꯏꯅꯦ ꯈꯖꯤꯛ ꯅꯣꯛꯂꯛꯏ꯫ ꯅꯪ ꯃꯥꯃꯒ ꯅꯣꯡꯃꯇ ꯂꯥꯛꯀꯦ ꯇꯧꯕꯅꯤ, ꯈꯪꯗꯦ ꯀꯩꯗꯧꯉꯩ ꯂꯥꯛꯄ ꯉꯝꯒꯗꯣꯏꯅꯣ ꯑꯉꯥꯡ ꯃꯌꯥꯝꯁꯤꯒ꯫ ꯈꯟꯕꯗꯤ ꯀꯥꯟꯅꯗꯦ ꯏꯅꯦ, ꯂꯥꯛꯀꯦ ꯍꯥꯏꯔꯒ ꯍꯦꯛꯇ ꯂꯥꯛꯄ ꯌꯥꯕꯗꯨꯕꯨ꯫ ꯑꯉꯥꯡ ꯑꯍꯨꯝ ꯏꯅꯥꯛꯇ ꯀꯣꯏꯅ ꯂꯩꯔꯤꯕꯗꯨꯗ ꯍꯪꯉꯤ, "ꯅꯈꯣꯏꯗꯤ ꯂꯥꯛꯅꯤꯡꯗ꯭ꯔꯣ?" ꯈꯨꯝꯗꯦ꯫ ꯅꯣꯡꯃꯤ ꯅꯣꯡꯃꯤ ꯇꯧꯗꯨꯅ ꯂꯩ, ꯃꯌꯥ ꯑꯇꯦꯛꯄꯁꯨ ꯌꯥꯎꯏ꯫ ꯂꯥꯛꯅꯤꯡꯗ ꯃꯥꯜꯂꯦ꯫ ꯑꯩꯅ ꯑꯃꯨꯛꯁꯨ ꯍꯥꯏ, "ꯅꯃꯤꯡꯗꯤ ꯀꯔꯤ ꯀꯔꯤ ꯀꯧꯏ?" ꯀꯔꯤ ꯀꯔꯤꯅꯣ ꯄꯪꯍꯥꯏꯗ ꯍꯥꯏꯔꯛꯏ꯫ ꯀꯅꯥ ꯀꯅꯥꯒꯤꯅꯣ ꯈꯪꯗꯦ꯫ ꯑꯇꯣꯝꯕꯗꯨꯗꯤ ꯃꯃꯤꯡ ꯑꯍꯨꯝꯕꯨ ꯍꯥꯏꯔꯛꯏ꯫ "ꯋꯥꯔꯤꯗꯣ ꯀꯣꯟꯅ ꯁꯥꯟꯅꯔꯣ꯫" ꯑꯕꯣꯛꯅ ꯃꯔꯛ ꯊꯠꯂꯛꯏ꯫ "ꯏꯁꯤꯡꯗꯨ ꯏꯪꯈ꯭ꯔꯅꯤ꯫" ꯏꯔꯨꯖꯔꯒ ꯊꯣꯛꯂꯛꯄꯗ ꯏꯙꯧꯗꯨ ꯂꯩꯔꯝꯂꯦ꯫ ꯆꯪꯁꯤꯟꯗꯨꯅ ꯈꯣꯏꯔꯝꯃꯨꯏ꯫ ꯈꯣꯏꯔꯝꯕꯁꯦ ꯑꯩꯗꯤ ꯀꯌꯥ ꯍꯩꯅꯗꯦ, ꯀꯩꯅꯣꯝ ꯇꯧꯏ꯫ ꯏꯃꯥꯅ ꯏꯙꯧꯒ ꯑꯕꯣꯛꯀꯗꯤ ꯈꯣꯏꯔꯝꯗꯕ ꯌꯥꯗꯦ ꯍꯥꯏꯔꯛꯏ꯫ "ꯀꯨꯃꯥꯔꯥ, ꯏꯙꯧꯗꯤ ꯅꯁꯛꯄꯨ ꯈꯪꯗ꯭ꯔꯦꯍꯦ" ꯍꯥꯏꯅ ꯏꯀꯣꯛꯇ ꯅꯥꯟꯊꯔꯛꯏ꯫ ꯏꯙꯧꯒꯤ ꯐꯤꯕꯝꯗꯨ ꯆꯍꯤꯒ ꯌꯦꯡꯅꯔꯨꯔꯕꯗꯤ ꯊꯣꯏꯅꯕꯨ ꯀꯜꯂꯤ ꯍꯥꯏꯕ ꯌꯥꯏ꯫ ꯇꯨꯝꯅꯕꯒꯤ ꯃꯇꯝ ꯑꯣꯏꯁꯤꯜꯂꯛꯂꯦ꯫ ꯏꯙꯧꯗꯤ ꯈꯪꯗꯦ, ꯑꯉꯥꯡꯁꯤꯡꯗꯤ ꯇꯨꯝꯈ꯭ꯔꯦ꯫ ꯆꯥꯛꯁꯪꯗꯨ ꯏꯅꯦꯒ ꯑꯕꯣꯛꯀ ꯑꯩꯈꯣꯏ ꯑꯍꯨꯝ ꯈꯛꯇ ꯉꯥꯏꯔꯦ꯫ ꯉꯁꯥꯏꯗꯒꯤ ꯁꯥꯟꯅꯔꯤꯕ ꯋꯥꯔꯤꯁꯤꯡꯗꯨꯗꯒꯤ ꯑꯩꯅ ꯈ꯭ꯋꯥꯏꯗꯒꯤ ꯈꯪꯅꯤꯡꯂꯤꯕꯗꯤ ꯏꯃꯥꯟꯅꯕꯁꯤꯡꯒꯤ ꯑꯃꯗꯤ ꯖꯃꯨꯅꯥꯒꯤ ꯃꯔꯝꯗꯅꯤ꯫ ꯃꯈꯣꯏ ꯃꯈꯣꯏꯒꯤ ꯆꯞ ꯆꯞ ꯆꯥꯕ ꯁꯛꯇꯝꯗꯨꯅꯤ ꯑꯩꯅ ꯈꯪꯅꯤꯡꯂꯤꯕꯁꯤ꯫ ꯑꯩꯅ ꯍꯪꯉꯤ, "ꯑꯕꯣꯛ, ꯀꯦꯁꯣꯔꯖꯤꯠ ꯍꯣꯏꯗꯤ ꯀꯝꯗꯧꯔꯤ?" "ꯂꯣ ꯇꯝꯂꯤ, ꯆꯍꯤ 2 ꯋꯥꯠꯂꯤ ꯍꯥꯏꯕ꯭ꯔꯥ, ꯑꯃꯠꯇ ꯉꯥꯏꯔꯦ ꯍꯥꯏꯕ꯭ꯔꯥ, ꯀꯥꯎꯕꯨ ꯀꯥꯎꯔꯦ, ꯅꯨꯄꯤ ꯊꯤꯔꯦ꯫" "ꯀꯦꯁꯣꯔꯖꯤꯠꯄꯣ?" ꯃꯆꯥ ꯑꯃ ꯄꯣꯛꯈ꯭ꯔꯦ꯫" "ꯀꯌꯥꯝ ꯀꯨꯏꯔꯕ?" "ꯆꯍꯤ 3 ꯐꯥꯔꯛꯂꯦ꯫" ꯃꯈꯨꯠ ꯊꯦꯛꯂꯒ ꯑꯕꯣꯛꯅ ꯍꯥꯏꯔꯛꯏ꯫ "ꯖꯃꯨꯅꯥꯗꯤ ꯀꯝꯗꯧꯔꯤ?" ꯑꯩꯅ ꯍꯪꯉꯤ꯫ "ꯃꯌꯨꯝ ꯄꯥꯟꯈ꯭ꯔꯕ꯭ꯔꯥ?" "ꯄꯥꯟꯗ꯭ꯔꯤ꯫" ꯏꯅꯦꯗ ꯐꯂꯞ ꯌꯦꯡꯂꯒ ꯑꯕꯣꯛꯅ ꯍꯥꯏꯔꯛꯏ꯫ "ꯍꯣꯇꯦꯜ ꯐꯝꯂꯤ, ꯃꯋꯥ ꯃꯄꯥ ꯇꯥꯈꯤꯗꯕ ꯀꯨꯏꯔꯦ꯫" "ꯍꯣꯇꯦꯜ ꯐꯝꯂꯤ ꯍꯥꯏꯕ?" ꯑꯩꯉꯣꯟꯗ ꯇꯥꯏꯑꯣꯟꯅꯅ ꯊꯣꯛꯄꯒꯨꯝ ꯇꯧꯏ꯫ "ꯏꯕꯣꯄꯤꯁꯛꯇꯤ ꯁꯤꯐꯥꯏ ꯑꯣꯏꯔꯦ, ꯉꯔꯥꯡꯗ ꯆꯠꯈꯤꯕꯗ ꯉꯥꯏꯔꯤ꯫" ꯑꯩꯁꯨ ꯈꯜꯂꯤꯅꯦ, "ꯀꯗꯥꯏꯗꯅꯣ ꯆꯠꯈ꯭ꯔꯤꯕꯗꯤ?" "ꯙꯀꯥꯗ꯫" "ꯀꯔꯤ ꯑꯣꯏꯅ?" "ꯑꯗꯨ ꯈꯛꯇꯤ ꯈꯪꯗꯦꯗ꯫" "ꯍꯕꯤꯜꯗꯥꯔꯅꯤꯅꯦ꯫" ꯏꯅꯦꯅ ꯍꯥꯏꯔꯛꯏ꯫ "ꯀꯔꯤꯅꯣ ꯑꯃꯁꯨ ꯀꯥꯗꯧꯔꯦ ꯍꯥꯏ꯫" ꯂꯨꯅ ꯇꯤꯟꯅꯕꯁꯤꯡꯒꯤ ꯃꯔꯝꯗ ꯍꯪꯕ ꯌꯥꯕ ꯍꯪꯂꯤ꯫ ꯔꯟꯖꯟ ꯂꯩꯈꯤꯗ꯭ꯔꯦ ꯍꯥꯏꯔꯛꯄꯗ ꯈꯪꯄ꯭ꯔꯦꯛ ꯈꯪꯉꯤ, ꯌꯥꯝꯅ ꯅꯨꯡꯉꯥꯏꯇꯦ꯫ ꯔꯥꯝꯗꯥꯁꯇꯤ ꯁꯤꯂꯤꯒꯨꯔꯤꯗ ꯂꯩꯈꯤꯕ ꯀꯨꯏꯔꯦ ꯍꯥꯏ꯫ ꯍꯔꯤꯗꯌꯥꯅ ꯗꯨꯀꯥꯟ ꯆꯥꯎꯅ ꯐꯝꯂꯤ ꯍꯥꯏ꯫ ꯖꯃꯨꯅꯥꯗꯨꯕꯨ, ꯑꯩꯅ ꯍꯥꯏ, ꯂꯥꯏꯔꯤꯛ ꯀꯗꯥꯏ ꯐꯥꯎꯕ ꯇꯝꯍꯧꯕ ꯖꯥꯠꯅꯣ? ꯃꯦꯇ꯭ꯔꯤꯛꯇꯨꯕꯨ ꯄꯥꯁ ꯇꯧꯈ꯭ꯔꯕ꯭ꯔꯥ ꯇꯧꯈꯤꯗꯕ꯭ꯔꯥ ꯈꯪꯗ꯭ꯔꯦꯗ, ꯀꯨꯏꯔꯦ ꯎꯅꯈꯤꯗꯕ꯫ ꯑꯩ ꯇꯨꯃꯤꯟꯅ ꯂꯩ꯫ ꯅꯪꯗꯤ ꯏꯉꯥꯎꯕꯨ ꯉꯥꯎꯔꯝꯂꯅꯤ꯫ ꯏꯅꯦꯅ ꯍꯥꯏꯔꯛꯏ, ꯅꯪꯅ ꯁꯤꯗꯒꯤ ꯆꯠꯈꯤꯕꯗꯨ ꯀꯨꯏꯔꯦ, ꯂꯝꯕꯤꯗꯨ ꯈꯪꯂꯤꯕ꯭ꯔꯥꯅꯦ? ꯑꯩ ꯅꯣꯛꯇꯃꯛ ꯅꯣꯛꯏ꯫ ꯅꯣꯛꯈꯤ ꯅꯣꯛꯈꯤ ꯏꯅꯦꯅ ꯃꯈꯥ ꯇꯥꯔꯛꯏ, ꯇꯨꯝꯂꯨꯔꯣ, ꯇꯨꯝꯂꯨꯔꯣ, ꯋꯥꯔꯤꯅꯤ꯫ ꯖꯃꯨꯅꯥꯒꯤ ꯃꯔꯝꯗ ꯍꯪꯅꯤꯡꯕ ꯈꯔꯗꯤ ꯂꯩꯔꯤ, ꯑꯗꯨꯕꯨ ꯃꯌꯨꯝ ꯄꯥꯟꯗ꯭ꯔꯤ ꯍꯥꯏꯔꯛꯄꯗ ꯄꯨꯛꯅꯤꯡꯁꯤ ꯈꯔ ꯂꯨꯝꯊꯩ꯫ ꯇꯨꯝꯐꯝ ꯀꯥ ꯇꯝꯅ ꯆꯪꯂꯛꯏ꯫ ꯄ꯭ꯔꯤꯌꯥꯅ ꯊꯥꯔꯝꯕ ꯐꯃꯨꯡꯗꯨꯗ ꯂꯣꯡꯅ ꯍꯤꯞꯊꯩ꯫ ꯖꯦꯀꯦꯠ ꯃꯅꯨꯡꯗ ꯂꯩꯔꯤꯕ ꯃꯣꯏꯔꯥꯡ ꯐꯤꯗꯨ ꯏꯂꯦꯛꯇ꯭ꯔꯤꯛꯀꯤ ꯃꯩꯉꯥꯟꯗ ꯏꯍꯣ ꯍꯣꯅ ꯎꯕꯒꯨꯝ ꯇꯧꯏ꯫ ꯃꯌꯨꯝ ꯄꯥꯜꯂꯝꯂꯕꯁꯨ ꯑꯩꯅ ꯈꯟꯈꯤ, ꯃꯐꯝꯗꯗꯤ ꯁꯣꯏꯗꯅ ꯌꯧꯍꯟꯒꯅꯤ꯫ ꯇꯨꯝꯊꯒꯦ ꯍꯣꯠꯅꯩ, ꯌꯥꯗꯦ꯫ ꯇꯦꯕꯜ ꯃꯊꯛꯀꯤ ꯂꯥꯏꯔꯤꯛꯁꯤꯡꯗꯨ ꯑꯃ ꯂꯧꯔꯒ ꯌꯦꯡꯂꯨꯏ꯫ ꯄꯨꯛꯅꯤꯡ ꯆꯪꯕꯗꯤ ꯉꯝꯗꯦ꯫ ꯖꯃꯨꯅꯥꯗꯨ ꯂꯥꯏꯔꯤꯛꯇꯤ ꯊꯋꯥꯏ ꯌꯥꯝꯅ ꯌꯥꯎꯖꯕꯅꯤ꯫ ꯀꯔꯝꯕ ꯈꯨꯗꯣꯡ ꯆꯥꯈꯤꯗꯕ ꯂꯩꯕꯅꯅꯣ? ꯀꯥꯏꯅꯔꯝꯗꯥꯏ ꯃꯇꯝꯗꯨ ꯐꯥꯎꯕ ꯂꯥꯏꯔꯤꯛ ꯇꯝꯕ ꯆꯠꯈꯤꯗꯨꯅ ꯎꯅꯈꯤꯗꯕꯅꯤ꯫ ꯖꯃꯨꯅꯥꯅ ꯈ꯭ꯋꯥꯏꯗꯒꯤ ꯊꯋꯥꯏ ꯌꯥꯎꯖꯕ ꯁꯕꯖꯦꯛꯇꯤ ꯑꯪꯀꯅꯤ, ꯑꯗꯨꯒ ꯈ꯭ꯋꯥꯏꯗꯒꯤ ꯍꯩꯇꯕꯁꯨ ꯑꯪꯀꯅꯤ꯫ ꯃꯁꯤꯗ ꯃꯥꯅ ꯋꯥꯖꯔꯤꯕ, ꯍꯣꯠꯅꯔꯤꯕ ꯑꯉꯛꯄꯅꯤ꯫ ꯍꯟꯕ ꯂꯩꯇꯦ, ꯊꯧꯅꯥꯕꯨ ꯐꯅ ꯐꯩ꯫ ꯀ꯭ꯂꯥꯁ 2ꯗꯪ ꯍꯦꯟꯕ ꯑꯩꯉꯣꯟꯗ ꯍꯪꯂꯩ, ꯇꯥꯟꯅꯔꯦ꯫ ꯅꯨꯃꯤꯠꯇꯨ ꯄꯔꯤꯈ꯭ꯌꯥ ꯃꯌꯥ ꯑꯣꯏꯁꯤꯜꯂꯛꯄꯒꯤ ꯆꯔꯥꯡ ꯈꯣꯏꯔꯥꯡꯅꯔꯤꯉꯩ ꯑꯃꯗꯤ ꯏꯃꯥꯅ ꯆꯩꯔꯝꯕꯒꯤ ꯁꯥꯎꯅꯤꯡꯗꯨꯅ ꯂꯩꯔꯤꯉꯩ ꯃꯇꯝꯗꯅꯤ ꯃꯥꯅ ꯕꯣꯏ ꯑꯃ ꯄꯥꯏꯔꯒ ꯆꯦꯜꯂꯛꯈꯤꯕꯗꯨ꯫ "ꯗꯗꯥ, ꯁꯦ, ꯁꯤꯃꯇ ꯑꯃꯨꯛꯇ꯫" ꯕꯤꯕꯨꯂꯥ ꯆꯨꯕ ꯃꯈꯩ ꯐꯔꯛ ꯇꯥꯁꯤꯜꯂꯛꯄꯁꯤꯗꯗꯤ ꯑꯁꯥꯎꯕ ꯄꯨꯝꯕ ꯃꯉꯣꯟꯗ ꯍꯩꯊꯔꯨꯏ꯫ "ꯀꯔꯤꯅꯣ ꯆꯒꯠ ꯆꯒꯠ? ꯍꯩꯇ꯭ꯔꯕꯗꯤ ꯇꯣꯛꯂꯣ!" ꯃꯍꯥꯛ ꯑꯩꯒꯤ ꯏꯇꯧꯗꯨꯗ ꯉꯛꯄꯅ ꯍꯥꯏꯅꯤꯡꯉꯥꯏ ꯂꯩꯇ꯭ꯔꯦ꯫ ꯐꯅ ꯁꯥꯎꯅꯤꯡꯂꯕꯁꯨ ꯅꯣꯡꯃꯇ ꯑꯁꯨꯝꯅ ꯑꯩꯁꯨ ꯍꯥꯏꯈꯤꯗ꯭ꯔꯤ꯫ ꯍꯥꯏꯉꯝ ꯇꯧꯉꯝꯗꯅ ꯃꯄꯤ ꯏꯔꯥ ꯆꯦꯟꯅ ꯂꯩꯕꯗꯨ ꯎꯔꯒ ꯑꯩꯅ ꯑꯃꯨꯛ ꯍꯥꯏ, "ꯆꯠꯂꯣ, ꯄꯔꯤꯈꯥ ꯂꯣꯏꯔꯒ ꯇꯧꯁꯤ꯫" ꯌꯥꯝꯅ ꯍꯥꯏꯅꯤꯡꯗꯅ ꯃꯍꯥꯛ ꯆꯠꯈꯤ꯫ ꯏꯃꯥꯅ, "ꯖꯃꯨꯅꯥ ꯀꯞꯂꯕ꯭ꯔꯥ? ꯀꯩꯗꯧꯅꯔꯦ?" ꯍꯥꯏꯅ ꯍꯪꯈꯤꯕꯗꯨ ꯑꯩꯁꯨ ꯑꯩꯒꯤ ꯀꯥꯗꯒꯤ ꯇꯥꯏ꯫ ꯈꯜꯂꯤ, ꯀꯞꯅ ꯀꯞꯀꯜꯂꯤꯕ ꯃꯍꯥꯛ ꯏꯃꯥꯅ ꯍꯪꯕꯗꯨ ꯈꯨꯝꯂꯝꯗꯅ ꯑꯗꯨꯃꯛ ꯆꯠꯈ꯭ꯔꯦ꯫ ꯑꯁꯨꯝꯅ ꯑꯩꯈꯣꯏꯅꯤꯒꯤ ꯃꯔꯛꯇ ꯀꯞꯅ ꯂꯥꯎꯅꯕ ꯑꯅꯧꯕ ꯅꯠꯇꯦ꯫ ꯀꯞꯄ ꯍꯦꯛ ꯇꯣꯛꯄꯒ ꯃꯍꯧꯁꯥꯒꯨꯝ ꯂꯣꯏꯅꯩ꯫ ꯉꯁꯤꯒꯤ ꯃꯇꯧꯁꯤꯗꯤ ꯀꯔꯝꯕ ꯋꯥꯍꯩꯗ ꯀꯞꯈꯤꯕꯅꯣ ꯍꯥꯏꯕ ꯏꯃꯥꯗꯤ ꯈꯪꯂꯝꯂꯣꯏ꯫ ꯆꯥꯟꯅꯅ ꯖꯃꯨꯅꯥ ꯁꯥꯎꯈ꯭ꯔ ꯃꯥꯜꯂꯦ, ꯂꯥꯛꯇ꯭ꯔꯦ꯫ ꯏꯃꯥꯅ ꯀꯩꯗꯧꯈ꯭ꯔꯦ ꯍꯪꯉꯤ꯫ ꯑꯩꯁꯨ ꯊꯣꯛꯑꯕ ꯑꯃ ꯑꯗꯨꯝ ꯈꯨꯝꯃꯤ꯫ ꯌꯥꯝꯅ ꯅꯨꯡꯉꯥꯏꯔꯛꯇ꯭ꯔꯦ꯫ ꯑꯀꯣꯟꯕꯒꯤ ꯋꯥꯍꯩ ꯑꯗꯨꯇꯃꯛ ꯍꯥꯏꯔꯝꯂꯕꯁꯨ ꯌꯥꯕꯅꯤ꯫ ꯑꯃꯔꯣꯝꯗꯗꯤ ꯌꯦꯠꯂꯕꯒꯤ ꯅꯨꯡꯉꯥꯏꯕ ꯑꯃ ꯂꯩ꯫ ꯑꯗꯨꯝ ꯑꯣꯏꯅꯃꯛ ꯀꯔꯤ ꯀꯔꯤꯒꯨꯝꯕꯗ ꯃꯥꯒꯤ ꯅꯠꯇ꯭ꯔꯒ ꯑꯩꯒꯤ ꯀꯥꯗ ꯑꯍꯤꯡ ꯐꯅ ꯊꯦꯡꯂ ꯐꯥꯎꯕ ꯐꯛ ꯑꯃꯠꯇꯗ, ꯇꯦꯕꯜ ꯑꯃꯠꯇꯗ ꯂꯥꯏꯔꯤꯛ ꯄꯥꯃꯤꯟꯅꯩ꯫ ꯃꯥꯅ ꯇꯨꯝꯗꯨꯅ ꯂꯩꯔꯒ ꯑꯩꯅ ꯍꯦꯟꯅ ꯄꯔꯥ ꯐꯥꯕꯒꯨꯝ ꯇꯧꯏ꯫ ꯅꯛꯅꯔꯨꯕꯒꯤ ꯍꯩꯅꯕꯤ ꯑꯃ ꯂꯩ꯫ ꯄꯔꯤꯈ꯭ꯌꯥ ꯂꯣꯏꯔꯕ ꯐꯥꯎꯕ ꯃꯍꯥꯛ ꯂꯥꯛꯈꯤꯗ꯭ꯔꯦ꯫ ꯀꯔꯤ ꯈꯟꯈ꯭ꯔꯕꯅꯣ ꯈꯪꯅꯤꯡꯗꯨꯅ ꯆꯠꯂꯨꯏ꯫ ꯃꯥꯒꯤ ꯀꯥ ꯇꯝꯅ ꯄꯔꯞ ꯄꯔꯞ ꯆꯪꯁꯤꯜꯂꯤ꯫ ꯑꯪꯀ ꯍꯣꯠꯂꯤꯕ꯭ꯔꯥ, ꯂꯥꯏꯔꯤꯛ ꯏꯔꯤꯕ꯭ꯔꯥ, ꯀꯔꯤꯅꯣ ꯑꯃ ꯇꯧꯗꯨꯅ ꯂꯩꯔꯝꯃꯤ꯫ ꯑꯩ ꯂꯥꯛꯄꯗ ꯈꯪꯄ꯭ꯔꯦꯛ ꯈꯪꯕ ꯃꯥꯜꯂꯤ꯫ ꯐꯂꯞ ꯌꯦꯡꯂꯝꯂꯒ ꯋꯥꯍꯩ ꯑꯃꯠꯇ ꯍꯥꯏꯔꯛꯇꯅ ꯂꯨꯞꯊꯗꯨꯅ ꯂꯩ꯫ ꯕꯣꯏ ꯑꯗꯨꯒ ꯂꯥꯏꯔꯤꯛ ꯑꯗꯨꯒꯁꯨ ꯈꯨꯝꯖꯤꯟꯈꯤ꯫ "ꯀꯔꯤ ꯏꯔꯤꯕꯅꯣ?" ꯑꯩꯅ ꯍꯪꯉꯤ꯫ ꯈꯨꯝꯂꯛꯇꯦ꯫ "ꯁꯥꯎꯔꯤꯕꯔꯣ?" ꯑꯩꯅ ꯍꯥꯏ꯫ "ꯀꯨꯏꯅ ꯁꯥꯎꯈ꯭ꯔꯦꯗ꯫" ꯍꯟꯗꯛꯁꯨ ꯈꯨꯝꯂꯛꯇꯦ꯫ ꯂꯨꯞꯊꯗꯨꯅ ꯑꯗꯨꯝ ꯂꯩ꯫ ꯌꯥꯝꯅ ꯁꯥꯎꯈ꯭ꯔ ꯃꯥꯜꯂꯦ꯫ "ꯀꯩꯁꯨ ꯂꯩꯇꯕꯗꯨꯒꯤꯕꯨ ꯑꯗꯨꯛ ꯊꯤꯅ ꯁꯥꯎꯔꯤꯗꯨꯕꯨ? ꯀꯗꯥꯏ? ꯑꯪꯀꯗꯨ ꯄꯤꯔꯛꯑꯣ, ꯂꯣꯏꯅ ꯍꯣꯠꯄꯤꯔꯒꯦ꯫" "ꯍꯣꯠꯄꯤꯌꯨ ꯍꯥꯏꯗꯤ, ꯑꯣꯖꯥ ꯂꯩꯖꯔꯦ꯫" ꯈꯨꯝꯗꯤ ꯈꯨꯝꯂꯛꯏ ꯍꯥꯏꯕꯕꯨ ꯄꯥꯎꯈꯨꯝꯁꯤꯅ ꯑꯩꯕꯨ ꯌꯥꯝꯅ ꯋꯥꯍꯜꯂꯤ꯫ "ꯏꯀꯥꯏ ꯅꯨꯡꯁꯤ ꯌꯥꯅꯈ꯭ꯔ ꯃꯥꯜꯂꯦ," ꯑꯩꯅ ꯍꯥꯏ꯫ "ꯌꯥꯝꯅ ꯐꯩꯅꯦ꯫ ꯑꯗꯨ ꯑꯩꯈꯣꯏꯗꯗꯤ ꯂꯥꯛꯂꯔꯣꯏ?" "ꯑꯩꯗꯤ ꯂꯥꯏꯔꯤꯛ ꯍꯩꯇꯕꯤꯅꯤ꯫" "ꯐꯨꯔꯛꯀꯅꯤ꯫ ꯅꯉꯣꯟꯗ ꯂꯥꯏꯔꯤꯛ ꯍꯩꯇꯦ, ꯂꯥꯛꯀꯅꯨ ꯀꯅꯥꯅ ꯍꯥꯏ? ꯑꯗꯨꯗꯅꯦ ꯑꯩꯅ ꯍꯦꯛ ꯍꯦꯛ ꯐꯨꯔꯤꯕꯗꯣ꯫" ꯂꯥꯏꯔꯤꯛ ꯍꯩꯇꯦ ꯍꯥꯏꯕꯕꯨ ꯍꯥꯏꯖꯕꯅꯤ, ꯍꯩꯕꯨ ꯍꯩꯕ꯭ꯔꯣ? ꯑꯩ ꯇꯧꯐꯝ ꯈꯪꯗꯦ, ꯐꯨꯔꯨꯒꯗꯧꯕꯁꯨ ꯍꯪꯒꯣꯏꯔꯦ꯫ ꯇꯧꯐꯝ ꯈꯪꯗꯅ ꯑꯩꯅ ꯍꯥꯏ, "ꯅꯪꯅ ꯄꯨꯕ ꯉꯝꯗꯕ ꯃꯈꯩ ꯍꯩꯒ꯭ꯔꯨ ꯍꯦꯛꯄꯤꯒꯦ, ꯂꯥꯛꯑꯣ, ꯍꯦꯛꯎꯁꯤ꯫" ꯈꯨꯗꯥꯡ ꯄꯥꯏꯗꯨꯅ ꯆꯤꯡꯈꯠꯂꯨꯏ, ꯐꯠ ꯀꯟꯊꯣꯔꯛꯏ꯫ "ꯍꯦꯛꯄꯤꯌꯨ ꯍꯥꯏꯗꯦ꯫" ꯇꯥꯔꯛꯂꯒ ꯃꯈꯣꯏ ꯃꯌꯨꯝ ꯌꯧꯗ꯭ꯔꯤꯉꯩꯗ ꯁꯥꯟꯅꯐꯝ ꯂꯝꯄꯥꯛ ꯑꯃ ꯂꯩ꯫ ꯂꯝꯄꯥꯛ ꯑꯁꯤꯗ ꯍꯩꯒ꯭ꯔꯨ ꯑꯁꯤ ꯍꯧꯏ꯫ ꯌꯥꯝꯅ ꯆꯥꯎꯏ꯫ ꯃꯥꯅ ꯀꯥꯎ ꯍꯥꯏꯗꯨꯅ ꯀꯥꯔꯕꯁꯨ ꯑꯩꯅ ꯍꯦꯟꯅ ꯋꯥꯡꯅ ꯀꯥꯔꯒ ꯃꯍꯥꯛ ꯌꯥꯝꯅ ꯋꯥꯖꯩ꯫ ꯑꯩꯅ ꯍꯪꯉꯤ, "ꯇꯥꯔꯛꯂꯒ ꯀꯩꯗꯧꯒꯗꯧꯔꯤꯕ?" ꯃꯍꯥꯛ ꯍꯥꯟꯅꯒꯨꯝ ꯑꯃꯨꯛ ꯈꯨꯝꯂꯛꯇ꯭ꯔꯦ꯫ ꯑꯩꯁꯨ ꯇꯧꯐꯝ ꯍꯦꯟꯅ ꯈꯪꯂꯛꯇ꯭ꯔꯦ꯫ ꯑꯔꯣꯏꯕ ꯑꯣꯏꯅ ꯑꯩꯅ ꯍꯥꯏ, "ꯑꯩ ꯂꯥꯜꯂꯦ ꯍꯥꯏꯔ ꯐꯥꯎꯕ ꯌꯥꯗ꯭ꯔꯕꯅꯤꯅ ꯆꯠꯂꯒꯦꯀꯣ꯫" "ꯀꯗꯥꯏ ꯍꯥꯏꯔꯤꯕ?" "ꯍꯥꯏꯒꯦ ꯍꯥꯏꯌꯨ, ꯍꯥꯏꯔꯣꯏ ꯇꯣꯛꯎ, ꯑꯩꯁꯨ ꯁꯨꯡꯂꯥꯛ ꯂꯥꯛꯂꯔꯣꯏ ꯍꯥꯏꯅꯕ ꯌꯥꯗ꯭ꯔꯗꯤ꯫" ꯈꯣꯡꯀꯥꯞ ꯑꯃ ꯐꯥꯗꯦ ꯑꯩꯅ ꯊꯥꯡꯇꯣꯔꯛꯄ꯫ ꯑꯩꯅ ꯏꯜꯂꯤꯕ ꯐꯤꯒꯤ ꯐꯤꯅꯥꯗ ꯐꯥꯗꯨꯅ ꯊꯝꯃꯤ꯫ ꯀꯟꯅ ꯐꯥꯗ꯭ꯔꯕꯁꯨ ꯅꯥꯟꯊꯣꯛꯄ ꯉꯝꯗꯕꯒꯨꯝ ꯇꯧꯏ꯫ ꯑꯩꯅ ꯍꯥꯏ, "ꯉꯁꯥꯏ ꯃꯈꯩ ꯅꯪꯅ ꯁꯥꯎꯔꯤꯕꯁꯤꯗꯤ ꯂꯥꯜꯂꯦ ꯍꯥꯏꯗꯕꯒꯤ ꯑꯣꯏꯔꯦ꯫" "ꯅꯊꯧ ꯂꯩꯇꯦ꯫" ꯏꯀꯥꯏꯅ ꯃꯃꯥꯏꯗꯨ ꯂꯩꯁꯤꯟꯈꯤ꯫ ꯈꯤꯇꯪ ꯅꯣꯛꯈꯤꯕꯒꯨꯝꯁꯨ ꯇꯧꯏ꯫ "ꯐꯥꯎ ꯁꯥꯕ ꯅꯪ ꯈꯪꯅꯤ꯫" ꯑꯩ ꯈꯪꯇꯟ ꯇꯟꯊꯔꯛꯏ꯫ ꯄꯪ ꯊꯧꯅꯥꯗ ꯍꯩꯒ꯭ꯔꯨ ꯍꯦꯛꯄꯤꯒꯦ, ꯑꯪꯀꯁꯨ ꯂꯣꯏꯅ ꯍꯣꯠꯄꯤꯒꯦ ꯀꯥꯏꯅ꯫ ꯑꯁꯨꯝꯅ ꯇꯧꯔꯝꯒꯅꯤ ꯈꯪꯂꯝꯂꯕꯗꯤ ꯌꯥꯝꯅ ꯇꯟꯅ ꯃꯉꯣꯟꯗ ꯌꯦꯡꯂꯤ꯫ ꯁꯨꯕꯨ ꯁꯨꯒꯠꯂꯛꯏ꯫ ꯀꯤꯟꯅ ꯍꯟꯒꯦ ꯇꯧꯕꯗꯒꯤ ꯍꯧꯗꯨꯅ ꯆꯦꯟꯈ꯭ꯔꯦ꯫ ꯑꯩꯁꯨ ꯏꯁꯨꯛ ꯁꯨꯛꯊꯅ ꯊꯣꯔꯛꯏ꯫ ꯑꯅꯝ ꯀꯟꯕꯒꯤ ꯂꯥꯡꯉꯝ ꯐꯤꯔꯥꯟꯗꯤ ꯃꯥꯅꯇ ꯄꯥꯏ, ꯑꯗꯨꯒ ꯀꯞꯄꯁꯨ ꯃꯥꯅꯇ ꯀꯞꯆꯩ꯫ ꯃꯥꯒꯤ ꯋꯥꯔꯧꯕꯒꯤ ꯀꯤꯁꯤ ꯊꯣꯛꯅꯕ ꯍꯣꯠꯅꯕꯗ ꯏꯀꯥꯏ ꯍꯪꯒꯣꯏ ꯇꯠꯇꯅ ꯅꯪꯉꯤ꯫ ꯃꯗꯨꯗꯇ ꯃꯥꯅ ꯍꯔꯥꯎꯖꯩ, ꯅꯨꯡꯉꯥꯏꯖꯩ꯫ ꯑꯗꯨꯒ ꯃꯥꯅ ꯁꯥꯎꯈꯤꯕ, ꯋꯥꯔꯧꯈꯤꯕ ꯑꯩꯅ ꯑꯁꯨꯛꯀꯤ ꯃꯇꯤꯛ ꯀꯤꯔꯤꯕꯁꯤꯅ ꯀꯔꯤꯒꯤꯅꯣ? ꯑꯩꯒꯤ ꯆꯍꯤ ꯂꯦꯡꯒꯥꯁꯨ ꯅꯠꯇꯦ꯫ ꯃꯥꯅ ꯆꯥꯎꯔꯩ ꯀꯟꯕꯗꯒꯤ ꯆꯥꯎꯖꯕꯅꯤ, ꯃꯥꯟꯅꯅ ꯎꯏ꯫ ꯑꯁꯦꯡꯕꯅꯤ, ꯖꯃꯨꯅꯥꯗꯨ ꯃꯥꯒꯤ ꯀꯞꯀꯟꯕ ꯑꯗꯨ ꯐꯈ꯭ꯔꯕꯁꯨ ꯋꯥꯔꯧꯒꯟꯕ ꯑꯗꯨꯗꯤ ꯐꯔꯝꯈꯤꯔꯣꯏ꯫ ꯃꯇꯝ ꯀꯨꯏꯅꯗꯒꯤ ꯆꯠꯆꯒꯦ ꯈꯟꯖꯔꯤꯕ ꯑꯩꯉꯣꯟꯗ ꯀꯔꯤꯒꯤ ꯂꯥꯛꯄꯤꯔꯤꯕꯅꯣ? ꯃꯅꯤꯄꯨꯔꯒ ꯃꯥꯟꯅꯕ ꯌꯥꯕ ꯅꯠꯇꯦ ꯍꯥꯏꯔꯛꯂꯕꯗꯤ ꯑꯩ ꯀꯔꯤ ꯈꯨꯝꯒꯅꯤ? ꯑꯩꯕꯨ ꯃꯥꯏꯊꯤꯕ ꯇꯥꯔꯕ꯭ꯔꯥ? ꯄꯣꯛꯅꯐꯝꯕꯨ ꯅꯨꯡꯁꯤꯕ ꯈꯪꯗꯕ ꯑꯣꯏꯔꯗ꯭ꯔꯥ? ꯑꯣꯏꯕ ꯇꯥꯔꯦꯗꯅ, ꯀꯝꯗꯧꯅꯤ? ꯈꯟꯖꯔꯨꯕꯅꯤꯅ꯫ ꯑꯗꯨꯕꯨ ꯍꯌꯦꯡꯗꯤ ꯅꯥꯄꯜ ꯑꯃꯒ ꯂꯣꯏꯅꯅ ꯃꯃꯥꯡꯗ ꯂꯦꯞꯂꯨꯕ ꯇꯥꯔꯦ꯫ ꯑꯩꯕꯨ ꯅꯤꯡꯁꯤꯡꯕ ꯉꯝꯈꯤꯒꯗ꯭ꯔꯥ? ꯃꯃꯥꯡꯉꯩꯒꯤ ꯗꯗꯥꯗꯨꯅꯤ ꯍꯥꯏꯕꯇꯃꯛ ꯇꯥꯔꯗ꯭ꯔꯥ? ꯃꯥꯅꯕꯨ ꯍꯦꯟꯅ ꯅꯤꯡꯁꯤꯡꯂꯝꯒꯅꯤ, ꯁꯣꯜꯂꯝꯒꯅꯤ꯫ ꯋꯥꯔꯧꯕꯒꯤ ꯃꯇꯤꯛ ꯃꯤꯕꯨꯁꯨ ꯈꯪꯕꯅꯤ꯫ ꯑꯩꯕꯨ ꯎꯕꯗ ꯍꯔꯥꯎꯒꯅꯤ, ꯅꯨꯡꯉꯥꯏꯖꯒꯅꯤ, ꯄꯦꯟꯖꯒꯅꯤ ꯑꯃꯗꯤ ꯉꯛꯀꯅꯤ꯫ ꯑꯩꯁꯨ ꯃꯥꯕꯨ ꯎꯕꯗ ꯉꯛꯀꯅꯤ꯫ ꯃꯄꯨꯡ ꯃꯔꯩ ꯐꯥꯔꯕ ꯐꯖꯔꯕ ꯁꯛꯇꯝ, ꯃꯨꯖꯔꯕꯁꯨ ꯔꯥꯁꯤꯅ ꯄꯤꯛ ꯊꯟꯕꯅꯤ꯫ ꯃꯈꯨꯠꯇ ꯂꯩꯕꯥꯛꯀꯤ ꯆꯐꯨ ꯄꯥꯏꯔꯗꯨꯅ ꯄꯗꯃꯥ ꯇꯨꯔꯦꯜꯗ ꯏꯁꯤꯡ ꯁꯣꯛꯄ ꯆꯠꯄꯗꯨ ꯐꯖꯔꯕꯤ ꯕꯪꯒꯥꯂꯤ ꯆꯅꯨꯔꯥꯁꯤꯡꯒꯤ ꯃꯔꯛꯇ ꯏꯆꯣꯞ ꯆꯣꯞꯂꯝꯂꯣꯏ꯫ ꯐꯖꯔꯝꯒꯅꯤ, ꯅꯨꯡꯁꯤꯕꯅ ꯄꯤꯛ ꯊꯜꯂꯝꯒꯅꯤ ꯀꯞꯆꯦꯠꯄꯤꯗꯨ꯫ ꯑꯗꯨꯕꯨ ꯍꯥꯟꯅ ꯍꯥꯟꯅꯒꯤ ꯄꯨꯛꯆꯦꯜ ꯑꯣꯏꯔꯝꯗꯨꯅ ꯍꯩꯒ꯭ꯔꯨ ꯍꯦꯛꯎ ꯍꯥꯏꯔꯛꯇꯅ ꯃꯥꯅ ꯑꯩꯉꯣꯟꯗ ꯍꯥꯏꯔꯛꯀꯅꯤ, ꯏꯔꯝꯗꯝ ꯃꯤꯔꯝꯗꯝ ꯑꯗꯨ ꯑꯗꯥ ꯀꯥꯏꯅ, ꯀꯣꯆꯤꯌꯣ ꯀꯔꯤꯌꯣ꯫ ꯃꯗꯨꯗ ꯑꯩꯒꯤ ꯈꯨꯠꯁꯤ ꯇꯨꯃꯤꯟꯅ ꯂꯩꯌꯨ ꯌꯥꯔꯛꯂꯣꯏ, ꯍꯦꯛꯇ ꯐꯨꯅꯤꯡꯂꯛꯀꯅꯤ꯫ ꯅꯠꯇꯗꯨꯅ ꯑꯩꯅꯒ ꯂꯀꯛ ꯂꯀꯛ ꯃꯥꯒꯤ ꯄꯥꯎꯈꯨꯝ ꯈꯨꯝꯅꯅꯕ ꯇꯧꯔꯨꯔꯕ ꯁꯣꯏꯔꯣꯏ, ꯑꯩꯕꯨ ꯄꯇꯥꯜ ꯌꯧꯅ ꯏꯟꯊꯔꯛꯀꯗꯧꯔꯤꯕꯅꯤ꯫ ꯍꯩꯈ꯭ꯔꯕ ꯃꯥꯒꯤ ꯖꯃꯨꯅꯥ ꯍꯥꯏꯕꯤꯗꯣ꯫ ꯚꯥꯔꯠꯅ ꯁ꯭ꯋꯥꯙꯤꯅꯇꯥ ꯐꯪꯂꯕꯗ ꯚꯥꯔꯠꯇ ꯄꯣꯛꯈꯤꯕ ꯆꯥꯎꯈꯤꯕ ꯁꯥꯍꯦꯕꯁꯤꯡ ꯑꯗꯨꯒꯤ ꯃꯆꯥ ꯃꯁꯨꯁꯤꯡ ꯑꯗꯨꯕꯨ ꯚꯥꯔꯠꯅ ꯇꯥꯟꯊꯣꯔꯛꯂꯕꯅꯤ ꯍꯥꯏꯗꯨꯅꯁꯨ ꯚꯥꯔꯠꯄꯨꯗꯤ ꯀꯥꯎꯔꯝꯂꯣꯏ, ꯁꯣꯏꯗꯅ ꯅꯤꯡꯁꯤꯡꯂꯝꯒꯅꯤ꯫ ꯄꯣꯛꯅꯐꯝꯕꯨ ꯅꯨꯡꯁꯤꯕꯗꯤ ꯇꯝꯂꯨꯕ ꯅꯠꯇꯦ, ꯃꯍꯧꯁꯥꯅꯤ, ꯖꯤꯕꯁꯤꯡꯒꯤ ꯃꯆꯠꯅꯤ꯫ ꯑꯗꯨꯅ ꯃꯥꯅꯁꯨ ꯍꯥꯏꯈꯤꯕꯅꯤ, ꯌꯣꯛꯆꯕꯤ ꯑꯣꯏꯔꯕꯁꯨ ꯕꯪꯒ꯭ꯂꯥꯗꯦꯁ ꯄꯣꯛꯅꯐꯝꯅꯤ꯫ ꯍꯌꯦꯡ ꯃꯥꯗꯤ ꯑꯁꯨꯝꯅ ꯍꯥꯏꯈꯤ ꯍꯥꯏꯕ ꯐꯥꯎꯕ ꯀꯥꯎꯈꯤꯕꯁꯨ ꯌꯥꯏ꯫ ꯑꯩꯕꯨ ꯁꯥꯎꯈꯤꯕꯗꯒꯤ ꯀꯌꯥꯗꯅꯣ ꯑꯉꯥꯡ ꯑꯣꯏꯔꯤꯉꯩꯒꯤ ꯄꯨꯟꯁꯤꯗꯨꯅ ꯑꯩꯕꯨ ꯑꯉꯥꯡꯒꯤ ꯋꯥꯈꯜꯗ ꯆꯤꯡꯁꯤꯜꯂꯛꯂꯤꯕꯁꯤ꯫ ꯐꯔꯦ, ꯑꯃꯕꯨ ꯑꯣꯏꯔꯕꯁꯨ ꯑꯃꯕꯨ ꯑꯣꯏꯔꯕꯁꯨ ꯃꯣꯏꯔꯥꯡ ꯐꯤ ꯑꯁꯤꯅ ꯃꯥꯒꯤ ꯏꯔꯝꯗꯝ ꯃꯤꯔꯝꯗꯝ ꯍꯥꯏꯕꯗꯨꯃꯗꯤ ꯀꯨꯞꯁꯤꯟꯕ ꯉꯝꯕꯤꯕ꯫ ꯑꯇꯩ ꯏꯃꯥꯟꯅꯕꯁꯤꯡꯒꯤꯗ ꯊꯦꯡꯖꯔꯕꯁꯨ ꯖꯃꯨꯅꯥ ꯍꯣꯏꯗꯗꯤ ꯈꯔ ꯉꯟꯅ ꯆꯠꯅꯤꯡꯕꯅꯤ꯫ ꯑꯗꯨꯕꯨ ꯃꯇꯝꯅ ꯆꯠꯈꯤꯕꯅ ꯃꯍꯥꯜꯂꯤ꯫ ꯉꯔꯥꯡ ꯀꯔꯝ ꯀꯥꯟꯗ ꯇꯨꯝꯈꯤꯕꯅꯣ, ꯑꯩꯅ ꯍꯧꯒꯠꯂꯛꯄꯗ ꯐꯅ ꯊꯦꯡꯂꯝꯂꯦ꯫ ꯂꯝꯁꯥꯡ ꯂꯥꯛꯄꯒꯤ ꯋꯥꯔꯝꯂꯅꯤ ꯈꯟꯗꯨꯅ ꯍꯧꯗꯣꯔꯛꯇ꯭ꯔꯕ ꯖꯥꯠꯅꯤ꯫ ꯐꯤ ꯍꯣꯡꯂꯤꯗꯨꯗꯤ ꯀꯗꯥꯏ ꯆꯠꯀꯦꯒꯦ? ꯑꯕꯣꯛꯅ ꯍꯥꯏꯔꯛꯏ꯫ ꯀꯦꯁꯣꯔꯖꯤꯠ ꯍꯣꯏꯗꯔꯥ? ꯖꯃꯨꯅꯥ ꯍꯣꯏꯗꯁꯨ ꯆꯠꯂꯨꯒꯦ꯫ ꯀꯩ ꯀꯥꯟꯅꯅꯕ ꯅꯨꯄꯤ ꯉꯥꯛꯇ ꯂꯩꯕ ꯌꯨꯝꯗꯨꯗ? ꯃꯇꯝꯒꯤ ꯐꯤꯖꯤꯅ ꯃꯇꯝ ꯑꯃꯒꯤ ꯃꯔꯤꯗꯨ ꯌꯣꯝꯁꯤꯟꯈꯤꯗꯨꯅ ꯇꯣꯉꯥꯟ ꯇꯣꯉꯥꯟꯅ ꯎꯔꯕ ꯃꯥꯜꯂꯦ ꯑꯕꯣꯛ꯫ ꯑꯊꯧꯕ ꯍꯨꯏ ꯂꯩꯕꯅꯤ꯫ ꯍꯥꯏꯔꯝꯂꯒ ꯆꯪꯈꯤ꯫ ꯑꯩꯒꯤ ꯊꯧꯑꯣꯏꯗꯕ ꯃꯑꯣꯡꯁꯤꯗ ꯇꯜꯂꯕ ꯖꯥꯠꯅꯤ ꯑꯕꯣꯛꯇꯨ꯫ ꯑꯩꯁꯨ ꯃꯣꯏꯔꯥꯡ ꯐꯤꯗꯨ ꯆꯦꯖꯦꯠ ꯃꯅꯨꯡꯗ ꯌꯣꯝꯁꯤꯜꯂꯒ ꯊꯣꯔꯛꯂꯦ꯫ ꯁꯥꯟꯅꯕꯨꯡ ꯂꯝꯄꯥꯛ ꯌꯧꯔꯛꯄꯗ ꯑꯩꯒꯤ ꯈꯣꯡꯊꯥꯡꯗꯨ ꯆꯞ ꯂꯦꯞꯈꯤ꯫ ꯍꯩꯒ꯭ꯔꯨ ꯄꯥꯝꯕꯤꯗꯨ ꯂꯩꯔꯝꯗ꯭ꯔꯦ꯫ ꯇꯨꯖꯈꯤꯕ꯭ꯔꯥ, ꯌꯥꯟꯊꯠꯈꯤꯕ ꯃꯥꯜꯂꯤ꯫ ꯏꯂꯦꯛꯇ꯭ꯔꯤꯛꯀꯤ ꯄꯣꯁ ꯄꯨꯔꯤ꯫ ꯂꯩꯔꯝꯂꯕꯗꯤ ꯄꯥꯜꯂꯝꯒꯅꯤ꯫ ꯍꯧꯖꯤꯛ ꯍꯩꯒ꯭ꯔꯨ ꯈꯝꯕ ꯃꯇꯝ ꯅꯠꯇ꯭ꯔꯦ꯫ ꯂꯝꯄꯥꯛ ꯑꯁꯤ ꯄꯤꯛꯁꯤꯟꯕꯒꯨꯝ ꯅꯤꯡꯏ꯫ ꯋꯥꯈꯜꯅꯔꯥ ꯑꯌꯥꯝꯕ ꯏꯍꯣꯡ ꯍꯣꯡꯂꯦ꯫ ꯖꯃꯨꯅꯥꯈꯣꯏꯒꯤ ꯌꯨꯝ ꯌꯧꯁꯤꯜꯂꯛꯄꯗꯗꯤ ꯇꯁꯦꯡꯅ ꯑꯩꯉꯣꯟꯗ ꯑꯉꯛꯄ ꯑꯃ ꯑꯣꯏꯍꯜꯂꯦ꯫ ꯍꯥꯟꯅꯒꯤ ꯌꯨꯝ ꯏꯪꯈꯣꯜꯒꯤ ꯐꯤꯕꯝ ꯌꯥꯝꯅ ꯀꯥꯏꯔꯝꯂꯦ꯫ ꯆꯤꯡꯅꯕꯗꯨꯝ ꯐꯥꯎꯔꯦ꯫ ꯅꯥꯄꯤ ꯁꯤꯡꯅꯥꯡꯁꯤꯡꯗꯨꯅ ꯈꯥꯖꯤꯟꯗꯨꯅ ꯀꯅꯥ ꯈꯪꯈꯤꯅꯤ ꯃꯇꯥꯒꯨꯝ ꯂꯣꯠꯄ ꯃꯥꯜꯂꯤ꯫ ꯚꯥꯔꯥ ꯁꯥꯟꯕꯒꯤ ꯃꯑꯣꯡꯗ ꯌꯨꯝ ꯑꯗꯨ ꯏꯁꯥꯡ ꯁꯥꯡꯅ ꯁꯥꯔꯤ꯫ ꯀꯣꯟꯊꯣꯡꯗꯒꯤ ꯏꯔꯥꯞ ꯂꯥꯞꯇꯅ ꯄꯥꯈꯟ ꯈꯟꯊꯕ ꯁꯪ ꯑꯃ ꯂꯩꯔꯤ꯫ ꯍꯣꯇꯦꯜ ꯍꯥꯏꯕꯗꯨ ꯑꯣꯏꯕ ꯇꯥꯏ꯫ ꯃꯗꯨꯗ ꯄꯨꯡꯀꯛ ꯆꯥꯎꯔꯕꯤ ꯅꯨꯄꯤ ꯃꯆꯥ ꯑꯃ ꯐꯝꯂꯤ꯫ ꯍꯣꯇꯦꯜ ꯇꯝꯅ ꯆꯪꯁꯤꯜꯂꯤ꯫ ꯍꯣꯇꯦꯜꯗꯨꯒꯤ ꯃꯅꯨꯡ ꯃꯄꯥꯟꯗ ꯃꯤ ꯂꯩꯕ ꯎꯗꯦ꯫ ꯇꯂꯛ ꯑꯣꯏꯕ ꯇꯥꯏ꯫ ꯅꯨꯄꯤ ꯃꯆꯥ ꯑꯗꯨꯒꯤ ꯃꯅꯥꯛꯇ ꯆꯪꯁꯤꯜꯂꯤ, ꯑꯗꯨꯒ ꯍꯪꯉꯤ, "ꯖꯃꯨꯅꯥ ꯍꯣꯏꯒꯤ ꯌꯨꯝꯁꯤꯕꯨ? ꯅꯪ ꯖꯃꯨꯅꯥ ꯈꯪꯕ꯭ꯔꯥ?" ꯑꯩꯒꯤ ꯋꯥꯍꯪꯁꯤꯅꯔꯥ ꯅꯨꯄꯤ ꯃꯆꯥ ꯑꯗꯨ ꯑꯩꯕꯨ ꯏꯉꯛ ꯉꯛꯅ ꯌꯦꯡꯂꯤ꯫ ꯏꯇꯞ ꯇꯞꯅ ꯍꯥꯏꯔꯛꯏ, "ꯏꯆꯦ ꯖꯃꯨꯅꯥꯕꯨꯔꯥ?" ꯏꯁ! ꯑꯣꯟꯊꯣꯛꯅ ꯅꯛꯅ ꯍꯪꯂꯨꯔꯦꯗ ꯑꯩꯗꯤ꯫ "ꯅꯪꯕꯨ ꯖꯃꯨꯅꯥꯒꯤ ꯃꯅꯥꯎꯅꯨꯄꯤꯗꯨꯔꯣ?" ꯑꯁꯨꯝꯅ ꯄꯤꯛꯂꯤꯕ ꯖꯃꯨꯅꯥꯒꯤ ꯃꯅꯥꯎꯅꯨꯄꯤꯗꯤ ꯀꯔꯝꯅ ꯂꯩꯔꯝꯂꯤꯕ? ꯋꯥꯈꯜꯁꯤꯅ ꯂꯥꯝꯕ ꯐꯪꯗꯦ꯫ ꯃꯆꯦꯁꯤꯡ ꯊꯣꯛꯄ ꯅꯠꯇ꯭ꯔꯒ ꯃꯔꯤ ꯃꯇꯥ ꯑꯃ ꯑꯣꯏꯔꯝꯒꯅꯤ꯫ ꯐꯔꯦ, ꯑꯣꯏꯅꯤꯡꯕ ꯑꯣꯏꯖꯁꯅꯨ꯫ ꯑꯩꯕꯨꯗꯤ ꯈꯪꯂꯔꯣꯏꯗꯣ, ꯑꯩꯅ ꯍꯥꯏ꯫ "ꯈꯪꯗꯦ꯫ ꯏꯆꯦꯒ ꯈꯪꯅꯕ ꯑꯌꯥꯝꯕ ꯑꯩꯒ ꯈꯪꯅꯗꯦ꯫ ꯑꯗꯨꯝ ꯅꯨꯡꯉꯥꯏꯔꯤ꯫ ꯅꯆꯦꯈꯣꯏꯗꯤ ꯂꯩꯈꯤꯕ꯭ꯔꯥ?" "ꯂꯩꯈꯤ꯫" "ꯍꯣꯇꯦꯜꯁꯤꯗꯤ ꯀꯅꯥꯅ ꯐꯝꯂꯤꯕ?" "ꯏꯃꯥꯅ꯫" "ꯑꯣ, ꯅꯈꯣꯏ ꯏꯃꯥꯅ ꯐꯝꯕ ꯑꯣꯏꯔꯦ꯫ ꯀ꯭ꯋꯥꯁꯤꯅ ꯅꯪꯅ ꯌꯣꯜꯂꯤꯕ? ꯏꯃꯥꯗꯤ ꯀꯗꯥꯏ ꯆꯠꯈꯤ?" "ꯁꯤꯡ ꯂꯧꯕ꯫" "ꯄꯥꯕꯨꯡꯗꯤ?" "ꯁꯤꯈ꯭ꯔꯦ꯫" "ꯑꯦ, ꯀꯌꯥꯝ ꯀꯨꯏꯔꯕ?" "ꯀꯨꯏꯔꯦꯗ꯫" "ꯑꯁ, ꯀꯔꯝꯅ ꯂꯩꯈꯤꯗꯕ ꯖꯥꯠꯅꯣ?" "ꯀ꯭ꯋꯥ ꯆꯥꯒꯗꯔꯥ? ꯀꯔꯤ ꯀ꯭ꯋꯥꯅꯣ?" "ꯅꯪꯅ ꯄꯤꯖꯅꯤꯡꯕ ꯑꯃ꯫ ꯅꯃꯤꯡꯗꯤ ꯀꯔꯤ ꯀꯧꯏ?" "ꯀꯩ ꯀꯥꯟꯅꯅꯕ ꯑꯩꯒꯤ ꯃꯤꯡ ꯈꯪꯂꯒ?" "ꯑꯩ ꯅꯣꯛꯅꯤꯡꯕ ꯑꯃꯁꯨ ꯌꯥꯎꯏ꯫ ꯅꯈꯣꯏꯒꯤꯕꯨ ꯍꯨꯏꯒ ꯂꯩꯕ꯭ꯔꯥꯅꯦ?" ꯂꯩꯇꯦ꯫ ꯑꯕꯣꯛꯅ ꯍꯥꯏꯈꯤꯕꯗꯨꯕꯨ ꯀꯤꯁꯣꯔꯖꯤꯠ ꯍꯣꯏꯒꯤꯔꯥ? ꯑꯩ ꯀꯣꯟꯊꯣꯡ ꯂꯥꯟꯅ ꯆꯪꯁꯤꯜꯂꯤ ꯖꯥꯠꯂꯅꯦ? ꯀ꯭ꯋꯥ꯫ ꯏꯍꯦ, ꯊꯣꯔꯛꯄꯗ ꯆꯥꯔꯒꯦ꯫ ꯁꯨꯃꯥꯡ ꯃꯌꯥꯏꯗ ꯑꯩ ꯆꯞ ꯂꯦꯞꯄꯤ꯫ ꯆꯦꯅ ꯆꯦꯠꯅ ꯌꯣꯝꯂꯤꯕ ꯐꯤ ꯑꯗꯨ ꯂꯧꯊꯣꯛꯂꯒ ꯄꯥꯏ꯫ ꯐꯤꯁꯦ ꯑꯃꯨꯛ ꯄꯥꯝꯗꯦ ꯍꯥꯏꯔꯛꯇꯅ ꯑꯩꯒ ꯏꯆꯟꯒꯅꯤ ꯐꯤꯁꯤ ꯂꯩꯕ ꯆꯠꯄꯗꯨ꯫ ꯃꯆꯨ ꯊꯤꯕꯗ ꯋꯥꯕꯅ ꯇꯞ ꯇꯥꯏ꯫ ꯄꯥꯝꯗ ꯂꯥꯛꯇꯕꯒ ꯌꯥꯕ ꯅꯠꯇꯦ꯫ ꯍꯔꯥꯎꯖꯒꯗꯧꯔꯤꯕꯅꯤ꯫ ꯀꯗꯣꯝꯗ ꯆꯠꯁꯤꯒꯦ ꯈꯟꯖꯥꯟꯅꯔꯤꯉꯩꯗ ꯃꯌꯥꯏ ꯊꯪꯕ ꯀꯥ ꯑꯗꯣꯝꯗꯒꯤ ꯅꯨꯄꯤ ꯈꯔ ꯅꯣꯛꯂꯛꯏ꯫ ꯀꯅꯥꯅꯣ ꯈꯪꯅꯤꯡꯗꯨꯅ ꯇꯪꯈꯥꯏ ꯂꯣꯟꯁꯤꯜꯂꯤꯕ ꯊꯣꯡꯅꯥꯎ ꯑꯗꯨꯗ ꯆꯦꯞꯊꯗꯨꯅ ꯌꯦꯡꯂꯤ꯫ ꯏꯍꯦ, ꯅꯨꯄꯤ ꯈꯔ ꯃꯐꯤ ꯍꯣꯡꯗꯨꯅ ꯂꯩꯔꯝꯃꯤ꯫ ꯀꯔꯤꯒꯨꯝꯕ ꯐꯥꯒꯤ ꯑꯃꯒꯤ ꯅꯣꯛꯄ ꯑꯣꯏꯔꯤꯅꯤ꯫ "ꯖꯃꯨꯅꯥ, ꯖꯃꯨꯅꯥ!" ꯑꯩꯅ ꯀꯧꯏ꯫ ꯃꯁꯛ ꯃꯇꯧ ꯐꯖꯕꯤ ꯂꯩꯁꯥꯕꯤ ꯑꯃ ꯊꯣꯔꯛꯏ꯫ ꯃꯤ ꯑꯃ ꯂꯥꯛꯄꯒꯤ ꯊꯣꯏꯅ ꯊꯧꯁꯥꯕ ꯇꯧꯗꯦ, ꯃꯐꯤ ꯏꯀꯣꯝ ꯀꯣꯝꯃꯤ꯫ ꯐꯤꯒꯥ ꯌꯥꯎꯗꯕ ꯐꯨꯔꯤꯠ ꯍꯨꯝꯗ꯭ꯔꯥꯛ ꯍꯨꯝꯗ꯭ꯔꯥꯛ ꯑꯃ ꯂꯤꯠꯂꯤ꯫ ꯈꯣꯏꯈꯥꯗ ꯁꯦꯠꯂꯤꯕ ꯐꯅꯦꯛ ꯑꯗꯨ ꯈꯤꯇꯪꯗꯤ ꯆꯤꯡꯈꯠꯈꯤ ꯍꯥꯏꯕꯕꯨ ꯃꯗꯨꯅ ꯍꯦꯟꯅ ꯍꯛꯆꯥꯡꯒꯤ ꯁꯔꯨꯛ ꯃꯄꯥꯟ ꯊꯣꯛꯄꯒꯨꯝ ꯇꯧꯏ꯫ "ꯖꯃꯨꯅꯥ ꯍꯥꯏꯕ꯭ꯔꯣ?" ꯉꯥꯏꯍꯥꯛꯀꯤ ꯃꯇꯨꯡꯗ ꯅꯨꯄꯤ ꯑꯗꯨꯅ ꯍꯥꯏꯔꯛꯏ, "ꯌꯥꯅꯤ, ꯀꯥꯈꯠꯄꯤꯔꯛꯎ꯫" ꯑꯩꯒꯤ ꯏꯇꯧꯗ ꯉꯥꯏꯍꯥꯛ ꯌꯦꯡꯂꯝꯂꯒ ꯅꯨꯄꯤꯗꯨ ꯆꯪꯈꯤ꯫ ꯑꯩꯗꯤ ꯋꯥꯈꯜꯕꯨ ꯏꯇꯧꯕꯨ ꯇꯧꯍꯧꯗꯦ꯫ ꯉꯁꯥꯏ ꯑꯕꯣꯛꯅ ꯅꯨꯄꯤ ꯉꯥꯛꯇ ꯂꯩꯕ ꯌꯨꯝꯗꯨꯗ ꯍꯥꯏꯈꯤꯕꯗꯨꯕꯨ꯫ ꯑꯩꯅ ꯈꯪꯕꯗ ꯖꯃꯨꯅꯥꯒꯤ ꯃꯃꯥꯒ ꯃꯅꯥꯎꯅꯨꯄꯤ ꯑꯃꯒꯅꯤ꯫ ꯍꯧꯖꯤꯛ ꯊꯣꯛꯂꯛꯄꯤ ꯑꯗꯨꯗꯤ ꯅꯠꯇꯦ꯫ ꯀ꯭ꯋꯥ ꯌꯣꯜꯍꯧꯕꯤ ꯑꯗꯨꯁꯨ ꯅꯠꯇꯦ꯫ ꯍꯧꯖꯤꯛ ꯊꯣꯛꯂꯛꯄꯤ ꯑꯗꯨꯕꯨ꯫ ꯃꯈꯣꯏꯅ ꯃꯐꯤ ꯍꯣꯡꯈꯤꯕ ꯀꯥ ꯑꯗꯨꯗꯅꯤ ꯑꯩꯕꯨ ꯄꯨꯁꯤꯜꯂꯤꯕꯁꯤ꯫ ꯊꯣꯏꯗꯣꯛꯅ ꯃꯣꯠꯇ꯭ꯔꯕꯁꯨ ꯀꯥ ꯑꯗꯨ ꯀꯌꯥ ꯇꯣꯏꯅ ꯂꯣꯏꯁꯤꯟꯕꯤꯗꯦ ꯈꯪꯉꯤ꯫ ꯀꯥꯆꯤꯟꯗ ꯌꯨ ꯂꯤꯛꯂꯤ ꯑꯍꯥꯡꯕ ꯈꯔꯁꯨ ꯇꯥꯗꯨꯅ ꯂꯩ꯫ ꯃꯁꯤꯅ ꯑꯩꯕꯨ ꯑꯉꯛꯄ ꯑꯃ ꯑꯣꯏꯍꯜꯂꯤ꯫ ꯅꯨꯄꯤ ꯑꯍꯨꯝ ꯑꯃꯁꯨ ꯆꯪꯂꯛꯇꯨꯅ ꯑꯩꯒ ꯃꯥꯌꯣꯛꯅꯕꯗ ꯂꯩꯔꯤꯕ ꯐꯟꯁꯥꯡꯗꯨꯗ ꯐꯝꯊꯔꯛꯏ꯫ ꯑꯩꯕꯨ ꯌꯦꯡꯂꯒ ꯃꯈꯣꯏ ꯃꯁꯦꯟ ꯃꯣꯃꯣꯟ ꯅꯣꯛꯇꯨꯅ ꯂꯣꯟꯊꯣꯛꯇꯅ ꯋꯥꯔꯤ ꯁꯥꯟꯅꯕꯒꯨꯝ ꯇꯧꯏ꯫ "ꯖꯃꯨꯅꯥ," ꯑꯩꯅ ꯍꯥꯏ, "ꯃꯥꯕꯨ?" "ꯃꯍꯥꯛꯇꯤ ꯏꯔꯨꯖꯔꯤ꯫" ꯑꯩ ꯈꯤꯇꯪ ꯅꯨꯡꯉꯥꯏꯕ ꯐꯥꯎꯏ ꯃꯈꯣꯏꯒꯤ ꯃꯔꯛꯇ ꯖꯃꯨꯅꯥ ꯌꯥꯎꯔꯝꯗꯕꯗ꯫ ꯀꯔꯤꯒꯤꯅꯣ ꯀꯔꯤꯁꯨ ꯍꯥꯏꯖꯗꯕ ꯅꯨꯄꯤꯁꯤꯡꯁꯤꯗ ꯑꯩꯅ ꯍꯩꯅꯔꯨꯗ꯭ꯔꯤꯕꯁꯦ? "ꯃꯍꯥꯛ ꯅꯠꯇꯕ ꯑꯃ꯫" ꯑꯃꯅ ꯍꯥꯏꯔꯛꯏ, "ꯏꯀꯥꯏꯕꯤꯅꯨ, ꯃꯤꯀꯨꯞ ꯑꯁꯤ ꯑꯗꯣꯝꯒꯤꯅꯤ, ꯑꯗꯣꯝꯒꯤ꯫" ꯑꯩ ꯒ꯭ꯌꯥꯟ ꯇꯥꯕ ꯈꯔ ꯋꯥꯏ꯫ ꯑꯩꯅ ꯆꯤꯡꯅꯔꯨꯒꯗꯕ, ꯊꯥꯖꯔꯨꯒꯗꯕ ꯃꯐꯝ ꯑꯁꯤꯕꯨ꯫ ꯑꯩꯅ ꯍꯪꯉꯤ, "ꯋꯥꯔꯧꯕꯤꯅꯨ, ꯃꯌꯥꯝꯕꯨ ꯖꯃꯨꯅꯥꯒꯤ ꯑꯗꯣꯝꯕꯨ ꯉꯁꯤꯗ ꯂꯥꯛꯄꯤꯕ꯭ꯔꯥ?" ꯅꯠꯇꯦ, ꯑꯩꯅ ꯃꯈꯥ ꯇꯥꯕ ꯅꯪꯗ꯭ꯔꯤꯉꯩꯗ ꯅꯨꯄꯤ ꯑꯃꯅ ꯎꯁꯤꯠꯇꯅ ꯍꯥꯏꯔꯛꯏ, "ꯖꯃꯨꯅꯥꯕꯨꯗꯤ ꯈꯪꯕꯤꯗꯅ?" ꯑꯩꯅ ꯍꯥꯏꯒꯦ ꯈꯜꯂꯝꯕꯗꯤ ꯃꯐꯝ ꯑꯁꯤꯗ ꯑꯩꯍꯥꯛ ꯂꯩꯔꯝꯃꯤ ꯍꯥꯏꯕꯗꯨꯅꯤ꯫ ꯑꯩꯅ ꯈꯨꯝꯃꯤ, "ꯈꯪꯉꯤ, ꯃꯨꯟꯅ ꯈꯪꯉꯤ꯫" "ꯑꯣ, ꯖꯃꯨꯅꯥꯕꯨꯗꯤ ꯈꯪꯕꯤꯕꯣꯏꯔꯦ?" ꯀꯔꯦꯝꯅꯕ ꯃꯤꯅꯣꯛ ꯑꯃꯒ ꯂꯣꯏꯅꯅ ꯃꯈꯥ ꯇꯥꯔꯛꯏ, "ꯃꯐꯝ ꯑꯁꯤꯗ ꯖꯃꯨꯅꯥꯕꯨ ꯈꯪꯕ ꯑꯃꯅ ꯑꯩꯈꯣꯏꯕꯨ ꯈꯪꯕꯤꯗꯕꯁꯤ ꯌꯥꯝꯅ ꯑꯉꯛꯄ ꯑꯃꯅꯤ꯫ ꯑꯗꯨꯕꯨ ꯉꯛꯅꯤꯡꯉꯥꯏ ꯑꯣꯏꯗꯦ, ꯉꯛꯍꯟꯗꯕ ꯌꯥꯏ" ꯍꯥꯏꯅ ꯍꯥꯏꯅ ꯑꯩꯒꯤ ꯅꯥꯛꯇ ꯆꯪꯁꯤꯜꯂꯛꯏ, ꯌꯥꯝꯅ ꯅꯛꯅ, ꯃꯁꯥ ꯄꯨꯝꯕ ꯑꯩꯉꯣꯟꯗ ꯉꯥꯊꯔꯒ꯫ "ꯊꯥꯖꯕꯤꯗꯕꯔꯣ? ꯑꯩꯈꯣꯏ ꯃꯥꯒꯤ ꯃꯔꯨꯞꯅꯤ, ꯃꯥꯒꯨꯝꯕꯅꯤ꯫" ꯅꯟꯁꯦꯟꯁ! ꯑꯩꯍꯥꯛ ꯐꯨꯛ ꯍꯧꯒꯠꯂꯤ, ꯅꯨꯄꯤ ꯑꯗꯨꯕꯨ ꯂꯥꯞꯅ ꯏꯟꯊꯣꯛꯏ꯫ ꯑꯃꯨꯛ ꯍꯟꯅ ꯑꯣꯟꯁꯤꯜꯂꯝꯕ ꯇꯧꯗꯅ ꯑꯩ ꯑꯃꯨꯛ ꯊꯣꯔꯛꯂꯤ꯫ "ꯑꯦ, ꯕꯥꯕꯨ, ꯀ꯭ꯋꯥ!" ꯑꯩ ꯆꯞ ꯂꯦꯞꯄꯤ, ꯃꯅꯥꯛꯇ ꯆꯪꯁꯤꯜꯂꯤ꯫ ꯑꯉꯛꯄ, ꯊꯥꯖꯗꯕꯁꯤꯡꯒꯤ ꯋꯥꯍꯪꯇꯅ ꯊꯜꯂꯕ ꯃꯤꯀꯨꯞꯁꯤꯗ ꯃꯥꯁꯨ ꯑꯃꯅꯤ꯫ ꯄꯥꯞ ꯆꯪꯗ꯭ꯔꯕ ꯃꯥꯒꯤ ꯄꯨꯟꯁꯤ ꯑꯗꯨꯕꯨ ꯂꯩꯍꯧꯔꯤꯕꯁꯤꯡ ꯑꯗꯨꯒꯤ ꯃꯔꯛꯇ꯫ ꯑꯩ ꯈꯪꯅꯤꯡꯗ꯭ꯔꯦ꯫ ꯑꯣꯏꯔꯤꯕ ꯑꯃꯗꯤ ꯑꯣꯏꯔꯛꯀꯗꯕ ꯃꯥꯒꯤ ꯄꯨꯟꯁꯤ ꯑꯩ ꯈꯪꯅꯤꯡꯗ꯭ꯔꯦ꯫ ꯃꯍꯥꯛ ꯀꯅꯥꯅꯣ? ꯑꯣꯏꯅꯤꯡꯕ ꯑꯣꯏꯖꯁꯅꯨ꯫ ꯑꯗꯨꯕꯨ ꯀꯔꯝꯕ ꯃꯇꯝꯗ ꯕꯪꯒ꯭ꯂꯥꯗꯦꯁꯀꯤ ꯋꯥꯔꯤꯅ ꯑꯩꯕꯨ ꯅꯣꯛꯍꯟꯒꯅꯤ? ꯕꯪꯒ꯭ꯂꯥꯗꯦꯁꯄꯨꯗꯤ ꯋꯥꯔꯧꯗꯕ ꯉꯝꯗꯦ ꯑꯩ꯫ ꯈꯪꯗꯦ, ꯃꯥꯒꯤ ꯀꯔꯝꯕ ꯅꯥꯎꯌꯣꯛꯅꯣ? ꯑꯩ ꯍꯥꯏꯐꯝ ꯈꯪꯗꯦ꯫ "ꯀꯩꯗꯧꯔꯦ?" "ꯑꯦ, ꯀꯩꯁꯨ ꯇꯧꯗꯦ꯫ ꯀꯗꯥꯏ ꯀ꯭ꯋꯥ?" ꯔꯨꯃꯥꯜ ꯂꯧꯊꯣꯛꯂꯒ ꯍꯨꯃꯥꯡ ꯅꯞꯊꯣꯛꯀꯦ ꯇꯧꯕꯗ ꯐꯤꯗꯨ ꯎꯔꯛꯏ꯫ ꯁꯤꯕꯨ ꯄꯤꯔꯝꯂꯔꯣꯏꯗ꯭ꯔꯥ ꯑꯩꯕꯨ? ꯀꯔꯝꯅ ꯑꯃꯨꯛ ꯆꯪꯂꯨꯒꯅꯤ? ꯀꯔꯝꯅ ꯑꯣꯏꯈꯤꯕꯅꯣ? ꯑꯩꯕꯨ ꯎꯕꯗ ꯃꯍꯥꯛ ꯏꯀꯥꯏꯒꯅꯤ꯫ ꯄꯤꯔꯔꯣꯏ, ꯃꯃꯜ ꯐꯪꯗ꯭ꯔꯕꯁꯨ ꯐꯤꯁꯤꯒꯤ꯫ "ꯅꯈꯣꯏ ꯏꯃꯥ ꯂꯥꯛꯇ꯭ꯔꯤꯕꯔꯥ?" ꯀ꯭ꯋꯥ ꯄꯤꯔꯛꯏ꯫ "ꯀꯩꯅꯣ ꯄꯥꯏꯔꯤꯗꯨꯗꯤ?" "ꯐꯤꯅꯤ꯫" "ꯀꯔꯤ ꯐꯤ?" "ꯈꯪꯗꯦ, ꯅꯪ ꯂꯧꯖꯔꯣ꯫" "ꯑꯦ, ꯑꯩꯉꯣꯟꯗ?" ꯑꯩꯉꯣꯟꯗ ꯏꯉꯛ ꯉꯛꯅ ꯌꯦꯡꯉꯤ꯫ "ꯏꯍꯦ, ꯌꯦꯡꯗꯨꯅ ꯂꯩꯔꯦꯅꯦ, ꯐꯥꯒꯤ ꯅꯠꯇꯦꯅꯦ꯫" ꯇꯞꯅ ꯂꯧꯈꯤ꯫ ꯍꯥꯡꯗꯣꯛꯂꯒ ꯌꯦꯡꯈꯤ꯫ "ꯀ꯭ꯋꯥꯒꯤ ꯄꯩꯁꯥꯗꯤ ꯀꯌꯥꯅꯣ?" "ꯄꯤꯔꯝꯗ꯭ꯔꯕꯁꯨ ꯌꯥꯔꯦ꯫" ꯍꯔꯥꯎꯕꯅ ꯂꯣꯏꯔꯦ ꯃꯍꯥꯛ꯫ ꯐꯅ ꯑꯗꯨꯝ ꯐꯔꯦ ꯃꯉꯣꯟꯗ ꯄꯤꯔꯝꯕꯁꯤꯗꯨꯝ꯫ ꯀ꯭ꯋꯥꯗꯨ ꯄꯥꯏꯔꯒ ꯑꯩ ꯊꯣꯔꯛꯂꯤ꯫ ꯆꯠꯅ ꯆꯠꯅ ꯑꯩꯅ ꯍꯪꯉꯤ, "ꯅꯪꯒꯤ ꯃꯤꯡꯗꯤ ꯍꯥꯏꯗ꯭ꯔꯦꯅꯦꯀꯣ?" "ꯃꯦꯝꯇꯣꯝꯕꯤ ꯀꯧꯋꯦ꯫ ꯅꯪꯒꯤꯗꯤ?" "ꯀꯣꯟꯅ ꯈꯪꯖꯔꯛꯆꯅꯤ꯫" ꯌꯦꯡꯊꯣꯛꯂꯨꯕꯗ ꯍꯔꯥꯎꯕ ꯅꯨꯡꯉꯥꯏꯕꯅ ꯀꯨꯞꯂꯕ ꯃꯥꯏꯊꯣꯡꯗꯨꯅ ꯏꯉꯛ ꯉꯛꯅ ꯑꯩꯕꯨ ꯌꯦꯡꯗꯨꯅ ꯂꯩꯔꯝꯃꯤ꯫ ꯈ꯭ꯋꯥꯏ ꯄꯨꯝꯅꯃꯛꯄꯨ ꯗꯤꯅꯦꯁ ꯃꯣꯏꯔꯥꯡ ꯁ꯭ꯇꯣꯔꯤ ꯇꯥꯏꯝꯒꯤ ꯃꯥꯏꯀꯩꯗꯒꯤ ꯁꯨꯙꯤꯔ ꯅꯥꯎꯔꯣꯏꯕꯝꯒꯤ ꯌꯣꯛꯆꯕꯤ ꯕꯪꯒ꯭ꯂꯥꯗꯦꯁ ꯍꯥꯏꯅ ꯃꯤꯡꯊꯣꯟꯕ ꯋꯥꯔꯤ ꯃꯆꯥ ꯑꯁꯤꯕꯨ ꯍꯧꯕꯗꯒꯤ ꯂꯣꯏꯕ ꯐꯥꯎꯕ ꯇꯥꯕꯤꯕꯒꯤꯗꯃꯛ ꯑꯃꯨꯛ ꯍꯟꯅ ꯏꯀꯥꯏ ꯈꯨꯝꯅꯕ ꯎꯠꯆꯔꯤ꯫ ꯑꯊꯨꯕ ꯃꯇꯝꯗ ꯑꯅꯧꯕ ꯋꯥꯔꯤ ꯃꯆꯥ ꯑꯃꯃꯨꯛ ꯈꯨꯗꯣꯜ ꯇꯝꯖꯔꯛꯀꯦ꯫ ꯉꯁꯤꯒꯤ ꯑꯣꯏꯅꯗꯤ ꯈ꯭ꯋꯥꯏ ꯃꯌꯥꯝꯒꯤ ꯃꯐꯝꯗꯒꯤ ꯀꯥꯏꯅꯅꯕꯒꯤ ꯌꯥꯊꯪ ꯅꯤꯖꯔꯤ, ꯄꯤꯅꯕꯤꯔꯁꯤ꯫